ꯑꯩꯈꯣꯏꯅ ꯇꯧꯖꯔꯤꯁꯦ MM story collection YouTube ꯆꯦꯅꯦꯜꯗꯒꯤ ꯇꯧꯖꯔꯛꯄꯅꯦꯕꯀꯣ꯫ ꯁꯨꯃꯥꯏꯅ ꯑꯩꯈꯣꯏꯒꯤ ꯌꯥꯝ ꯇꯥꯡꯅ ꯐꯪꯖꯕꯅꯤ, ꯌꯥꯝ ꯍꯔꯥꯎꯏ ꯑꯩꯈꯣꯏꯒꯤꯁꯨ ꯀꯣ, ꯋꯥꯔꯤ ꯁꯥꯟꯅꯕ ꯐꯪꯕꯁꯦꯀꯣ꯫ ꯑꯗꯣ ꯏꯁꯥꯒꯤ ꯃꯤꯡ, ꯑꯗꯨꯒ ꯂꯩꯐꯝ, ꯆꯍꯤ ꯀꯌꯥꯃꯨꯛ ꯁꯨꯕꯤꯔꯒꯦ ꯍꯥꯏꯕꯗꯣ ꯍꯥꯏꯐꯦꯠꯇꯪ ꯏꯟꯇ꯭ꯔꯣ ꯇꯧꯕꯤꯌꯨ꯫ ꯀꯩꯅꯣꯗꯩꯅꯦ, ꯑꯩ ꯀꯩꯅꯣꯗꯅꯦ, ꯋꯥꯍꯦꯡ ꯈꯨꯃꯟꯗꯩꯅꯦ꯫ ꯑꯣꯏꯅꯥꯝ, ꯃꯤꯡꯅ ꯁꯅꯥꯝꯕꯤ ꯀꯧꯔꯦ꯫ ꯁꯅꯥꯝꯕꯤ, ꯆꯍꯤꯁꯦ ꯀꯌꯥꯃꯨꯛ ꯑꯣꯏꯗꯣꯏꯅꯣ ꯁꯤꯗ? ꯆꯍꯤꯁꯦ 60ꯃꯨꯛ, 58, 60 ꯑꯗꯨꯃꯥꯏꯅ ꯂꯥꯛꯀꯗꯣꯏꯅꯤ꯫ 58, 60ꯃꯨꯛ ꯂꯩꯔꯅꯦꯕꯀꯣ꯫ ꯑꯗꯨꯗꯤ ꯑꯩ ꯑꯗꯨꯝ ꯏꯃꯥ ꯑꯗꯨꯝ ꯀꯧꯖꯔꯒꯦꯕꯀꯣ꯫ ꯍꯧꯖꯤꯛꯁꯦ ꯏꯃꯥ ꯆꯥꯛ ꯆꯥꯕꯤꯔꯕ꯭ꯔꯥ? ꯍꯧꯖꯤꯛꯁꯦ? ꯆꯥꯛꯁꯦ ꯑꯩ ꯈꯔ ꯊꯦꯡ ꯆꯥꯔꯦ ꯉꯁꯤꯗꯤ, ꯑꯗꯨꯅꯅꯦ꯫ ꯑꯣꯀꯦ, ꯀꯔꯤ ꯃꯊꯦꯜ ꯑꯣꯏꯅ ꯆꯥꯕꯤꯔꯕ? ꯑꯣ, ꯍꯋꯥꯏꯃꯨꯕꯤ ꯀꯥꯡꯁꯣꯏ ꯊꯣꯡꯉꯦ ꯍꯥꯏꯇꯥꯔꯦ꯫ ꯍꯋꯥꯏꯃꯨꯕꯤ ꯀꯥꯡꯁꯣꯏ꯫ ꯁꯤꯡꯖꯨ ꯑꯃ ꯁꯨꯔꯒ ꯑꯗꯨꯃꯥꯏꯅ ꯆꯥꯕ꯫ ꯑꯣ, ꯃꯇꯝꯒꯤ ꯏꯟꯖꯥꯡ ꯍꯥꯏꯇꯥꯔꯦꯀꯣ꯫ ꯍꯧꯖꯤꯛꯀꯥꯟꯁꯦ, ꯍꯣꯏ, ꯍꯣꯏ꯫ ꯅꯤꯡꯊꯝꯊꯥ ꯍꯥꯏꯇꯥꯔꯦꯀꯣ꯫ ꯍꯧꯖꯤꯛꯀꯥꯟꯁꯦ ꯀꯔꯤ ꯃꯊꯦꯜꯅ ꯏꯍꯥꯎ ꯍꯥꯎꯕꯤꯔꯤꯒꯦ? ꯏꯟꯖꯥꯡꯁꯦ ꯑꯁ, ꯑꯩꯗꯤ ꯈꯔ ꯀꯩꯅꯣ ꯂꯩꯕꯅꯤꯅ, ꯈꯔ ꯁꯨꯒꯔ ꯈꯔ ꯂꯩꯕꯅꯤꯅ ꯆꯥꯕꯁꯦ ꯌꯥꯝꯅ ꯀꯟꯇ꯭ꯔꯣꯜ ꯇꯧꯕꯅꯤꯅ, ꯆꯥꯅꯤꯡ ꯆꯥꯅꯤꯡꯕꯗꯤ ꯀꯌꯥ ꯀꯟꯅ ꯆꯥꯕꯁꯦ ꯐꯪꯗ꯭ꯔꯦ꯫ ꯑꯗꯨꯗꯨꯅ ꯀꯩꯅꯣ ꯇꯧꯔꯒ ꯑꯗꯨꯝ ꯆꯝꯅ ꯁꯨꯝ ꯀꯥꯡꯁꯣꯏꯒꯨꯝꯕ ꯀꯩꯒꯨꯝꯕ, ꯍꯋꯥꯏꯃꯨꯕꯤ ꯀꯥꯡꯁꯣꯏꯒꯨꯝꯕ, ꯑꯗꯒꯤ ꯀꯣꯕꯤ ꯃꯁꯣꯏꯒꯨꯝꯕ, ꯑꯗꯩ ꯍꯪꯒꯥꯝ ꯃꯇꯣꯟꯒꯨꯝꯕ ꯑꯗꯨꯃꯥꯏꯅ ꯈꯔ ꯑꯗꯨꯝ ꯆꯥꯔꯦ꯫ ꯆꯥꯅꯤꯡ ꯆꯥꯅꯤꯡꯕꯗꯣ ꯀꯌꯥ ꯀꯟꯅ ꯑꯍꯥꯎꯕ ꯀꯩꯀꯩ ꯌꯥꯝ ꯆꯥꯁꯟꯕ ꯌꯥꯗꯕꯅꯤꯅ꯫ ꯑꯣꯀꯦ꯫ ꯌꯥꯝꯅꯁꯨ ꯅꯨꯡꯉꯥꯏꯇꯦ, ꯍꯥꯏꯕꯗꯤ ꯃꯇꯝ ꯃꯇꯝꯒꯤ ꯍꯦꯟꯖꯥꯡ ꯅꯥꯄꯤ ꯍꯥꯏꯒꯗ꯭ꯔꯥ, ꯆꯥꯕ ꯆꯥꯏ, ꯆꯥꯕꯕꯨꯗꯤ ꯆꯥꯏ, ꯑꯗꯨ ꯌꯥꯝ ꯍꯦꯟꯖꯟꯅ ꯍꯥꯏꯕꯗꯤ ꯀꯩꯅꯣ ꯇꯧꯅ, ꯆꯥꯕ ꯐꯪꯗꯕ, ꯆꯥꯏ ꯆꯥꯗꯦ ꯍꯥꯏꯕꯒꯤ ꯅꯠꯇꯕꯀꯣ, ꯍꯥꯏꯕꯗꯤ ꯍꯣꯏ, ꯍꯣꯏ꯫ ꯏꯁꯥꯒꯤ ꯍꯛꯆꯥꯡꯒꯤ ꯂꯥꯏꯅꯥ ꯍꯣꯏ, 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 ꯍꯣꯏ꯫ ꯂꯩꯕꯅꯤꯅ ꯑꯩꯈꯣꯏꯅ ꯆꯥꯅꯤꯡꯉꯒꯁꯨ ꯀꯟꯇ꯭ꯔꯣꯜ ꯇꯧꯕ ꯇꯥꯔꯒꯗꯤ ꯍꯦꯟꯅ ꯃꯥꯅꯦ, ꯃꯥꯅꯦ꯫ ꯀꯩꯅꯣ ꯇꯧꯕꯗ ꯍꯥꯏꯕꯒꯤ ꯄꯥꯈꯠꯆꯕ ꯍꯥꯏꯒꯗ꯭ꯔꯥ, ꯆꯨꯝꯃꯦ, ꯆꯨꯝꯃꯦ, ꯏꯆꯥ ꯂꯩꯅ ꯍꯥꯏꯕ ꯆꯨꯝꯃꯦ꯫ ꯑꯗꯨꯃꯥꯏꯅ ꯐꯥꯎꯕꯤꯕꯁꯦ ꯋꯥꯈꯜꯗ ꯀꯩ ꯀꯩꯗꯤ ꯐꯥꯎꯕꯤꯒꯦ? ꯍꯥꯏꯕꯗꯤ ꯇꯨꯡꯗ ꯏꯟꯈꯠꯂꯛꯏꯕ ꯅꯍꯥꯁꯤꯡ ꯅꯠꯇ꯭ꯔꯒ ꯇꯨꯡꯗ ꯂꯥꯛꯏꯕ ꯑꯩꯈꯣꯏꯒꯤ ꯀꯩꯅꯣꯁꯤꯡꯗꯀꯣ, ꯀꯩ ꯀꯩ ꯍꯥꯏꯅꯤꯡꯕ ꯂꯩꯒꯦ? ꯍꯥꯏꯕꯗꯤ ꯆꯥꯕꯒꯤ ꯀꯟꯇ꯭ꯔꯣꯜ ꯇꯧꯅꯤꯡꯉꯦ ꯍꯥꯏꯕ꯭ꯔꯥ? ꯍꯥꯏꯕꯗꯤ ꯍꯛꯆꯥꯡ ꯅꯥꯗꯅꯕ ꯍꯥꯏꯇꯥꯔꯦꯀꯣ, ꯀꯩ ꯀꯩ ꯇꯧꯍꯟꯅꯤꯡꯕ ꯂꯩꯒꯦ? ꯍꯥꯏꯕꯗꯤ ꯃꯥ ꯃꯥꯅ ꯆꯥꯕꯁꯦ ꯆꯥꯕꯗ ꯑꯩ ꯍꯧꯖꯤꯛ ꯏꯁꯥꯁꯦ ꯐꯤꯕꯝ ꯌꯥꯝ ꯁꯣꯛꯆꯤꯜꯂꯒ ꯅꯥꯔ ꯂꯩꯕꯗꯤ ꯅꯠꯇꯦꯀꯣ꯫ ꯆꯥꯕꯁꯤ ꯈꯔ ꯅꯍꯥ ꯑꯣꯏꯔꯤꯉꯩꯒꯤ, ꯑꯉꯥꯡ ꯑꯣꯏꯔꯤꯉꯩꯗꯤ ꯈꯔ ꯀꯟꯇ꯭ꯔꯣꯜ ꯇꯧꯕ, ꯆꯥꯕ ꯑꯗꯨꯝ ꯌꯥꯔꯤꯈꯩ ꯆꯥꯕꯗꯅꯦ ꯃꯤꯑꯣꯏꯕꯅ ꯂꯣꯏꯅꯃꯛ ꯂꯥꯏꯅꯥ ꯄꯨꯅꯥ ꯂꯥꯛꯏꯕ ꯈꯣꯠꯂꯤꯕ ꯃꯌꯥꯝꯁꯦ꯫ ꯑꯗꯨ ꯆꯥꯕꯁꯤ ꯉꯜꯂꯤꯉꯩꯗꯒꯤ ꯀꯟꯇ꯭ꯔꯣꯜ ꯇꯧꯖꯕ ꯃꯤꯅꯤꯅ, ꯀꯩꯅꯣ ꯍꯧꯖꯤꯛ ꯀꯩꯅꯣ ꯇꯧꯔꯒꯁꯨ ꯌꯥꯝꯅ ꯁꯣꯛꯊꯕ ꯑꯩꯉꯣꯟꯗ ꯂꯩꯇꯦꯕꯀꯣ꯫ ꯑꯗꯨꯅ ꯏꯆꯥꯁꯤꯡꯁꯨ ꯉꯥꯏꯔꯦ ꯆꯥꯕ ꯈꯣꯠꯄ ꯌꯥꯝꯅ ꯀꯟꯇ꯭ꯔꯣꯜ ꯇꯧꯕ꯫ ꯑꯁꯨꯝꯕ ꯑꯗꯩ ꯀꯩꯒꯨꯝꯕꯁꯦ ꯌꯥꯝ ꯆꯥꯗꯕ, ꯆꯥꯛ ꯏꯁꯤꯡꯗ ꯆꯥꯕꯗ ꯂꯣꯏꯅ ꯂꯩꯔꯦ ꯏꯕꯨꯡꯉꯣ꯫ ꯆꯥꯕꯁꯤꯅ ꯍꯦꯛ ꯖꯣꯇꯣꯟ ꯇꯧꯔꯗꯤ ꯄꯥꯡꯒꯜ ꯀꯜꯂꯦ, ꯏꯁꯥ ꯅꯨꯡꯉꯥꯏꯔꯦ꯫ ꯆꯥꯕꯁꯦ ꯃꯇꯥꯡ ꯃꯇꯝ ꯃꯇꯨꯡ ꯏꯟꯅ ꯆꯥꯕꯤꯌꯨ, ꯑꯗꯨꯒ ꯑꯗꯨꯝ ꯑꯦꯛꯁꯔꯁꯥꯏꯁ ꯇꯧꯕꯤꯌꯨ꯫ ꯑꯗꯨꯝ ꯆꯨꯝꯃꯦ, ꯆꯨꯝꯃꯦ, ꯆꯨꯝꯃꯦ꯫ ꯅꯍꯥ ꯑꯣꯏꯔꯤꯀꯥꯟꯗ ꯍꯥꯏꯇꯥꯔꯦꯀꯣ, ꯍꯥꯏꯕꯗꯤ ꯆꯥꯅꯤꯡꯉꯤ ꯊꯛꯅꯤꯡꯉꯤ ꯍꯥꯏꯔꯒ ꯑꯗꯨꯝ ꯆꯥꯁꯤꯜꯂꯒ ꯑꯗꯨꯝ ꯂꯩꯁꯤꯜꯂꯒ ꯇꯥꯔꯒꯗꯤ ꯍꯛꯆꯥꯡ ꯁꯣꯛꯆꯤꯜꯂꯛꯄ, ꯇꯧꯕ ꯈꯣꯠꯄ ꯑꯗꯨꯝꯕ ꯃꯌꯥꯝ ꯑꯃ ꯂꯥꯛꯏ꯫ ꯍꯥꯏꯕꯗꯤ ꯑꯩꯈꯣꯏ ꯇꯨꯡꯗ ꯑꯩꯈꯣꯏꯒꯤ ꯅꯥ ꯌꯦꯛꯇꯅ ꯂꯩꯕꯗꯣ ꯃꯤꯌꯥꯝꯅ ꯄꯥꯝꯅꯕ ꯍꯥꯏꯇꯥꯔꯦꯀꯣ, ꯑꯗꯨꯝꯕꯁꯨ ꯑꯣꯏꯔꯦ, ꯑꯗꯨꯝꯕ ꯂꯩꯔꯦ꯫ ꯑꯗꯨꯒ ꯍꯧꯖꯤꯛꯀꯥꯟꯁꯦ ꯅꯤꯡꯊꯝꯊꯥ ꯍꯥꯏꯇꯥꯔꯦꯀꯣ, ꯍꯧꯖꯤꯛꯁꯦ ꯅꯤꯡꯊꯝꯊꯥ ꯆꯪꯉꯤ, ꯌꯥꯎꯁꯪꯁꯨ ꯀꯨꯏꯗ꯭ꯔꯦ꯫ ꯑꯗꯨꯒ ꯃꯃꯥꯡ ꯃꯃꯥꯡꯒꯤ ꯆꯍꯤꯗ ꯍꯥꯏꯇꯥꯔꯦꯀꯣ, ꯑꯗꯨꯒ ꯍꯧꯖꯤꯛꯀꯥꯟ, ꯍꯧꯖꯤꯛꯁꯦ ꯐꯦꯕ꯭ꯔꯨꯋꯥꯔꯤꯒꯤ ꯉꯁꯤ ꯗꯦꯠ ꯀꯌꯥꯅꯣꯝ ꯑꯣꯏꯔꯝꯕ, ꯑꯩ ꯍꯥꯏꯐꯦꯠ ꯆꯥꯎꯔꯥꯛꯄ ꯑꯗꯨꯝ ꯅꯤꯡꯁꯤꯡꯕ ꯊꯣꯛꯇ꯭ꯔꯦ꯫ ꯑꯩ 16ꯂ 17ꯂ ꯀꯩꯅꯣꯝ ꯑꯣꯏꯔꯦꯕꯀꯣ꯫ ꯑꯗꯨꯒ ꯏꯪꯕꯒꯤ ꯆꯥꯡꯁꯦ, ꯁꯥꯕꯒꯤ ꯆꯥꯡꯁꯦ ꯀꯌꯥꯝ ꯈꯦꯠꯅꯕ ꯂꯩꯒꯦ, ꯀꯃꯥꯏꯅ ꯂꯩꯒꯦ? ꯁꯥꯕꯒꯤ ꯆꯥꯡꯁꯦ ꯀꯩꯅꯣ ꯈꯔꯕꯨꯗꯤ ꯅꯍꯥꯟꯋꯥꯏ ꯌꯥꯝ ꯏꯪꯉꯝꯕꯗꯩ ꯍꯧꯖꯤꯛꯅ ꯈꯔꯗꯤ ꯐꯗꯣꯔꯛꯑꯦꯀꯣ꯫ ꯍꯧꯖꯤꯛ ꯐꯗꯣꯔꯛꯑꯁꯨ ꯈꯔꯗꯤ ꯑꯗꯨꯝ ꯈꯔ ꯈꯔꯗꯤ ꯑꯗꯨꯝ ꯏꯪꯉꯦ, ꯑꯗꯣ ꯍꯧꯖꯤꯛ ꯁꯥꯒꯠꯄꯒꯤ ꯆꯥꯡꯁꯦ ꯑꯗꯨꯝ ꯌꯥꯝ ꯂꯩꯔꯦ꯫ ꯁꯥꯒꯠꯄꯒꯤ ꯆꯥꯡꯁꯦ ꯌꯥꯝꯅ ꯋꯥꯡꯉꯦ ꯍꯥꯏꯕꯅꯦꯕꯀꯣ꯫ ꯑꯣꯀꯦ, ꯑꯗꯨꯒ ꯏꯃꯥꯗ ꯑꯩꯅ ꯀꯩꯅꯣꯝ ꯍꯪꯖꯒꯦ, ꯍꯥꯏꯕꯗꯤ ꯍꯧꯖꯤꯛꯁꯦ ꯌꯥꯎꯁꯪꯁꯨ ꯀꯨꯏꯗ꯭ꯔꯦ, ꯑꯗꯨꯒ ꯉꯔꯥꯡꯗꯒꯤ ꯍꯥꯏꯇꯥꯔꯦꯀꯣ, ꯑꯦꯛꯖꯥꯝ ꯍꯧꯔꯦꯕꯀꯣ꯫ ꯍꯧꯔꯦ, ꯍꯧꯔꯦ꯫ 12ꯀꯤ ꯑꯦꯛꯖꯥꯝ ꯍꯧꯔꯦ꯫ ꯃꯁꯤꯗꯩꯁꯤꯗ ꯑꯩꯈꯣꯏꯒꯤ ꯌꯨꯠꯁꯤꯡ ꯍꯥꯏꯇꯥꯔꯦꯀꯣ, ꯅꯍꯥꯁꯤꯡꯗ, ꯑꯩꯈꯣꯏꯒꯤ ꯁꯥꯇ꯭ꯔꯁꯤꯡꯗ ꯍꯥꯏꯇꯥꯔꯦꯀꯣ, ꯀꯩ ꯀꯩ ꯍꯥꯏꯅꯤꯡꯕ ꯂꯩꯒꯦ? ꯏꯃꯥꯅ ꯃꯦꯁꯦꯖ ꯄꯤꯅꯤꯡꯕ ꯍꯥꯏꯒꯗ꯭ꯔꯥ, ꯀꯩ ꯀꯩ ꯂꯩꯒꯦ? ꯍꯣꯏ, ꯏꯆꯥꯁꯤꯡ ꯄꯔꯤꯈꯥ ꯊꯥꯏꯁꯦ ꯃꯥꯡꯒꯣꯜ ꯑꯣꯏꯕ, ꯁꯣꯏꯗ ꯉꯥꯝꯗꯕ, ꯑꯐꯕ ꯑꯣꯏꯔꯛꯁꯅꯨ ꯏꯆꯥꯁꯤꯡꯒꯤ ꯇꯨꯡꯒꯤ ꯏꯃꯥ ꯑꯣꯏꯅꯀꯣ꯫ ꯑꯗꯨꯗꯨꯅ ꯐꯖꯅ ꯄꯔꯤꯈꯥ ꯄꯥꯡꯊꯣꯛꯄ, ꯑꯗꯩ ꯁꯤꯗ ꯁꯣꯏꯕꯤ ꯉꯥꯝꯕꯤꯗꯕ, ꯐꯠꯇꯕ ꯀ꯭ꯔꯥꯏꯝ ꯀꯩꯀꯩ ꯊꯣꯛꯍꯟꯗꯕ, ꯐꯖꯅ ꯏꯆꯥꯁꯤꯡꯅ ꯆꯦꯛꯁꯤꯟꯅ ꯍꯣꯠꯅꯔꯤꯗꯣ ꯑꯗꯨꯃꯥꯏꯅ ꯐꯖꯅ ꯑꯗꯨꯝ ꯍꯣꯠꯅꯕꯤꯌꯨ꯫ ꯏꯆꯥꯁꯤꯡ ꯃꯌꯥꯝꯒꯤ ꯐꯅꯕ ꯏꯃꯥ ꯑꯣꯏꯅꯁꯨ ꯊꯧꯅꯤꯖꯔꯤ ꯍꯥꯏꯇꯥꯔꯦ꯫ ꯑꯣꯀꯦ, ꯌꯥꯝ ꯐꯖꯕ ꯋꯥꯈꯜꯂꯣꯟꯅꯤ꯫ ꯑꯗꯨꯒ ꯍꯧꯖꯤꯛ ꯑꯦꯛꯖꯥꯝ ꯍꯧꯔꯦ, ꯉꯔꯥꯡꯗꯒꯤ ꯑꯦꯛꯖꯥꯝ ꯍꯧꯔꯦ꯫ ꯑꯗꯨꯒ ꯏꯃꯥꯅ ꯍꯥꯏꯕꯤꯔꯤꯁꯦ, ꯂꯥꯏꯔꯤꯛ ꯂꯥꯏꯁꯨ ꯀꯟꯅ ꯄꯥꯕꯤꯌꯨ ꯑꯦꯛꯖꯥꯝꯒꯤ ꯃꯇꯝꯗ꯫ ꯍꯥꯏꯕꯗꯤ ꯑꯩꯈꯣꯏꯒꯤ ꯃꯔꯨ ꯑꯣꯏꯕ 10, 12 ꯍꯥꯏꯇꯥꯔꯦꯀꯣ, ꯃꯁꯤꯁꯦ ꯌꯥꯝꯅ ꯃꯔꯨ ꯑꯣꯏꯕ ꯑꯦꯛꯖꯥꯝ ꯑꯃꯅꯤ꯫ ꯅꯍꯥꯟꯈꯩ ꯄꯥꯕꯤꯗꯕ ꯑꯣꯏꯔꯒꯁꯨ ꯍꯧꯖꯤꯛ ꯄꯥꯕꯤꯌꯨ ꯍꯥꯏꯕꯅꯦꯕꯀꯣ꯫ ꯌꯥꯝ ꯀꯟꯅ ꯑꯅꯥ ꯑꯌꯦꯛ ꯌꯥꯎꯗꯅ ꯍꯥꯏꯇꯥꯔꯦꯀꯣ, ꯑꯗꯨꯒ ꯃꯥꯅ ꯅꯤꯡꯖꯔꯤꯕ ꯑꯦꯛꯖꯥꯝꯗꯨꯝ ꯄꯥꯁ ꯇꯧꯅꯕ ꯍꯥꯏꯇꯥꯔꯦꯀꯣ꯫ ꯑꯗꯨꯝꯕ ꯂꯩꯔꯦ꯫ ꯌꯥꯝ ꯅꯨꯡꯉꯥꯏ꯫ ꯏꯆꯥꯒ ꯍꯦꯛ ꯋꯥꯔꯤ ꯁꯥꯟꯅꯕ ꯌꯥꯝ ꯅꯨꯡꯉꯥꯏ꯫ ꯑꯗꯨꯒ ꯑꯃꯅ ꯑꯩꯈꯣꯏꯒꯤ ꯌꯥꯎꯁꯪꯁꯦ ꯀꯨꯏꯗ꯭ꯔꯦꯕꯀꯣ꯫ ꯀꯨꯏꯗ꯭ꯔꯦ꯫ ꯃꯥꯔꯆꯀꯤ ꯗꯦꯠ 3ꯗꯅꯦꯕꯀꯣ꯫ ꯑꯩꯅ ꯑꯩꯈꯣꯏꯒꯤ ꯌꯥꯎꯁꯪꯁꯨ ꯅꯛꯁꯤꯜꯂꯛꯄ, ꯑꯗꯨꯒ ꯑꯦꯛꯖꯥꯝꯁꯨ ꯍꯧꯖꯤꯜꯂꯛꯄ, ꯑꯗꯨꯒ ꯑꯩꯈꯣꯏꯒꯤ ꯅꯍꯥꯁꯤꯡꯗ ꯍꯥꯏꯇꯥꯔꯦꯀꯣ, ꯃꯣꯏꯗ ꯋꯥꯈꯜꯗ ꯍꯥꯏꯒꯗ꯭ꯔꯥ, ꯑꯩꯈꯣꯏꯒꯤ ꯅꯛꯁꯤꯜꯂꯛꯄꯒꯤ ꯍꯥꯏꯒꯗ꯭ꯔꯥ, ꯃꯣꯏꯁꯦ ꯄꯥꯈꯠꯆꯕ ꯍꯥꯏꯒꯗ꯭ꯔꯥ, ꯑꯗꯨꯒ ꯌꯥꯎꯁꯪꯁꯦ ꯌꯥꯝ ꯉꯟꯅ ꯍꯧꯔꯦꯅ ꯈꯟꯕꯤꯕ꯭ꯔꯥ, ꯀꯃꯥꯏꯅ ꯂꯩꯒꯦ ꯏꯃꯥꯒꯤ ꯋꯥꯈꯜꯂꯣꯟꯗ? ꯌꯥꯎꯁꯪꯒꯤꯗꯃꯛꯇ ꯌꯥꯝꯅ ꯃꯤꯄꯥꯏꯅꯤꯡꯉꯥꯏ ꯑꯣꯏꯗꯦ, ꯑꯣꯏꯗꯦ ꯍꯥꯏꯕꯗꯤ ꯄꯔꯤꯈꯥꯗꯣ ꯐꯖꯅ ꯄꯥꯡꯊꯣꯛꯑꯣ, ꯏꯆꯥꯁꯤꯡꯗꯀꯣ ꯊꯛꯀꯠꯇꯅ꯫ ꯁꯤꯗꯤ ꯌꯥꯎꯁꯪꯁꯤꯗꯤ ꯑꯗꯨꯝ ꯂꯥꯛꯀꯗꯕ ꯑꯗꯨꯝ ꯂꯩꯔꯦ꯫ ꯃꯊꯪ ꯑꯗꯨꯝ, ꯃꯊꯪ ꯆꯍꯤꯁꯨ ꯑꯗꯨꯝ ꯂꯥꯛꯀꯅꯤ, ꯌꯥꯎꯁꯪ ꯑꯗꯨꯝ ꯃꯤꯑꯣꯏꯕꯅ ꯂꯩꯔꯤꯒꯩ ꯑꯗꯨꯝ ꯂꯥꯛꯀꯅꯤꯀꯣ꯫ ꯄꯔꯤꯈꯥ ꯍꯥꯏꯕꯗꯨꯗꯤ ꯂꯥꯏꯕꯛ ꯂꯦꯞꯀꯗꯣꯏꯅꯤ꯫ ꯏꯆꯥꯁꯤꯡ ꯍꯟꯗꯛ ꯐꯍꯧꯕꯁꯤꯅ ꯃꯊꯪꯒꯤ ꯑꯗꯨꯝ, ꯃꯊꯪ ꯃꯊꯪꯒꯤ ꯑꯗꯨꯝ ꯏꯆꯥꯒꯤ ꯂꯥꯏꯕꯛ ꯂꯦꯞꯄꯛꯄ ꯑꯐꯕ ꯑꯣꯏꯒꯗꯣꯏꯅꯤ꯫ ꯌꯥꯎꯁꯪꯒꯤꯗꯃꯛꯇ, ꯍꯔꯥꯎ ꯀꯨꯝꯍꯩꯗꯃꯛꯇ ꯀꯥ ꯍꯦꯟꯅ ꯋꯥꯈꯜ ꯑꯗꯣꯝꯗ ꯆꯤꯡꯁꯤꯟꯕꯤꯒꯅꯨ꯫ ꯄꯔꯤꯈꯥꯔꯣꯝꯗ ꯑꯣꯏꯅ ꯆꯤꯡꯁꯤꯟꯕꯤꯌꯨ꯫ ꯑꯗꯨꯝ ꯂꯥꯏꯔꯤꯛ ꯀꯟꯅ ꯄꯥꯕꯤꯌꯨ ꯏꯆꯥꯁꯤꯡ꯫ ꯂꯥꯏꯕꯛ ꯂꯦꯞꯀꯗꯧꯕ ꯏꯆꯥꯍꯣꯏꯒꯤ ꯄꯨꯟꯁꯤꯗ ꯌꯥꯝꯅ ꯑꯐꯕ ꯍꯥꯏꯕꯗꯣ ꯁꯤꯅ ꯑꯣꯏꯒꯗꯣꯏꯅꯤ ꯍꯥꯏꯖꯅꯤꯡꯉꯤ ꯏꯃꯥꯅ꯫ ꯌꯥꯎꯁꯪꯅ ꯃꯔꯨ ꯑꯣꯏꯕꯗꯤ ꯑꯣꯏꯗꯦ꯫ ꯑꯣꯀꯦ, ꯌꯥꯝ ꯐꯖꯕ ꯋꯥꯈꯜꯂꯣꯟꯅꯤ꯫ ꯍꯥꯏꯗꯤ ꯌꯥꯎꯁꯪꯁꯤꯗꯤ ꯉꯁꯤꯅ ꯂꯣꯏꯕ ꯅꯠꯇꯦ, ꯍꯌꯦꯡꯅ ꯂꯣꯏꯕ ꯅꯠꯇꯦ꯫ ꯑꯗꯨꯒ ꯌꯥꯎꯁꯪꯁꯤ ꯌꯥꯝꯅ ꯂꯩ ꯍꯥꯏꯖꯕꯅꯤ꯫ ꯑꯗꯨꯒ ꯑꯦꯛꯖꯥꯝꯒꯤ ꯉꯁꯤ ꯊꯥꯗꯣꯏ ꯑꯦꯛꯖꯥꯝꯁꯤ ꯃꯊꯪ ꯊꯥꯒꯦ ꯍꯥꯏꯕꯗ, ꯌꯥꯕꯨꯗꯤ ꯌꯥꯏ, ꯌꯥꯗꯕꯗ ꯅꯠꯇꯦ꯫ ꯑꯗꯨꯁꯨ ꯋꯥꯈꯜꯗ ꯗꯥꯎꯟ ꯍꯟꯈꯤꯕꯁꯨ ꯌꯥꯏ꯫ ꯑꯗꯨꯅ ꯇꯧꯔꯤꯀꯥꯟꯗ ꯃꯥꯏ ꯄꯥꯛꯅ ꯇꯧꯕꯤꯌꯨ꯫ ꯃꯥꯅꯦ, ꯃꯥꯅꯦ꯫ ꯑꯗꯨꯒ ꯃꯇꯨꯡ ꯃꯇꯨꯡꯗ ꯌꯥꯎꯁꯪ ꯆꯠꯅꯤꯡꯕ, ꯂꯥꯡꯅꯤꯡꯕ, ꯍꯥꯏꯗꯤ ꯃꯇꯝ ꯃꯇꯝꯒꯤ ꯀꯨꯝꯍꯩ ꯍꯥꯏꯇꯥꯔꯦꯀꯣ, ꯌꯥꯎꯗꯕ ꯌꯥꯕ ꯅꯠꯇꯦ, ꯅꯍꯥꯅꯤ ꯏꯟꯈꯠꯂꯛꯏꯕꯗꯤ꯫ ꯑꯗꯨꯗꯣ ꯇꯧꯕꯤꯒꯅꯨ ꯍꯥꯏꯖꯕꯗ ꯅꯠꯇꯦ꯫ ꯑꯗꯨꯒ ꯃꯇꯥꯡ ꯆꯥꯔꯤꯀꯥꯟꯗ ꯑꯩꯈꯣꯏꯅ ꯇꯧꯒꯗꯧꯕ ꯍꯥꯏꯇꯥꯔꯦ, ꯑꯩꯈꯣꯏꯅ ꯃꯥꯡꯗ ꯇꯥꯔꯤꯕꯁꯦ ꯍꯥꯟꯅ ꯃꯥꯏ ꯄꯥꯛꯑꯒ ꯖꯝ ꯇꯧꯔꯒ ꯍꯥꯏꯇꯥꯔꯦꯀꯣ, ꯆꯠꯂ ꯃꯇꯨꯡꯗ ꯑꯩꯈꯣꯏꯒꯤ ꯀꯨꯝꯍꯩ ꯍꯔꯥꯎꯁꯤꯡꯁꯨ ꯌꯥꯎꯕꯤꯌꯨ ꯍꯥꯏꯖꯕꯅꯤ꯫ ꯑꯗꯨ ꯌꯥꯝ ꯐꯖꯕ ꯋꯥꯈꯜꯂꯣꯟꯅꯤ ꯏꯃꯥꯅ ꯍꯥꯏꯕꯤꯔꯤꯁꯤꯀꯣ꯫ ꯑꯗꯨꯒ ꯑꯃꯅ ꯍꯧꯖꯤꯛꯁꯦ ꯂꯩꯉꯥꯛꯁꯦ ꯑꯅꯧꯕ ꯁꯔꯀꯥꯔ ꯂꯥꯛꯑꯦ ꯍꯥꯏꯇꯥꯔꯦꯀꯣ꯫ ꯑꯗꯨꯅ ꯑꯅꯧꯕ ꯁꯔꯀꯥꯔ ꯂꯥꯛꯄ ꯀꯥꯟꯁꯤꯗ ꯏꯃꯥꯗ ꯋꯥꯈꯜꯗ ꯅꯨꯡꯉꯥꯏꯕ ꯑꯃ ꯐꯥꯎꯕꯤꯕ꯭ꯔꯥ, ꯀꯃꯥꯏꯅ ꯂꯩꯒꯦ? ꯑꯗꯨꯁꯨ ꯍꯥꯏꯐꯦꯠꯇꯪ ꯁꯤꯌꯥꯔ ꯇꯧꯕꯤꯌꯣꯕꯀꯣ꯫ ꯍꯥꯏꯕꯗꯤ, ꯅꯍꯥꯟꯈꯩ ꯁꯔꯀꯥꯔ ꯄꯥꯏꯗꯗꯅ ꯂꯩꯔꯝꯕꯗꯨꯒ ꯍꯧꯖꯤꯛ ꯁꯔꯀꯥꯔ ꯄꯥꯏꯔꯛꯄꯁꯤꯗ ꯑꯗꯨꯝ ꯈꯦꯠꯅꯕ ꯈꯔ ꯑꯗꯨꯝ ꯂꯩꯔꯝꯃꯅꯦꯕꯀꯣ꯫ ꯑꯗꯨꯝ ꯅꯨꯡꯉꯥꯏꯕ ꯅꯨꯡꯉꯥꯏꯇꯕ ꯍꯥꯏꯇꯥꯔꯦꯀꯣ꯫ ꯃꯣꯏꯗ ꯑꯩꯈꯣꯏꯅ ꯆꯩꯕꯒꯤ ꯅꯠꯇꯦ, ꯉꯥꯡꯕꯒꯤ ꯅꯠꯇꯦ, ꯁꯨꯝ ꯖꯁ ꯄꯥꯏꯔꯝꯕꯒ ꯄꯥꯏꯔꯛꯇꯕꯒ ꯂꯩꯕ, ꯍꯥꯏꯗꯤ ꯁꯔꯀꯥꯔ ꯍꯥꯟꯅ ꯄꯥꯏꯔꯝꯃꯤ, ꯊꯥꯗꯣꯛꯈ꯭ꯔꯦ, ꯃꯇꯝ ꯈꯔ ꯁꯥꯡꯅ, ꯀꯨꯏꯅ ꯁꯥꯡꯅ ꯊꯥꯗꯣꯛꯑꯦ, ꯑꯗꯨ ꯍꯧꯖꯤꯛ ꯁꯨꯝ ꯁꯔꯀꯥꯔ ꯑꯃꯨꯛ ꯄꯥꯏꯈꯠꯂꯛꯑꯦ ꯀꯣ꯫ ꯃꯁꯤꯒꯤ ꯅꯨꯡꯉꯥꯏꯖꯕ ꯍꯥꯏꯒꯗ꯭ꯔꯥ, ꯀꯩꯅꯣ ꯂꯩꯖꯕ ꯍꯥꯏꯇꯥꯔꯦꯀꯣ, ꯄꯨꯛꯅꯤꯡꯗ ꯂꯩꯕꯗꯣ ꯍꯥꯏꯐꯦꯠꯇꯪ ꯐꯣꯡꯗꯣꯛꯄꯤꯌꯨꯅꯦ ꯏꯃꯥꯒꯤ꯫ ꯑꯗꯣ ꯊꯕꯛ ꯇꯧꯔꯒꯗꯤ ꯅꯨꯡꯉꯥꯏꯔꯦ, ꯑꯩꯈꯣꯏ ꯃꯌꯥꯝ ꯅꯨꯡꯉꯥꯏꯃꯤꯟꯅꯔꯦ꯫ ꯑꯗꯒꯤ ꯄꯥꯏꯔꯛꯄꯁꯦ ꯁꯨꯝ ꯌꯥꯝꯅ ꯁꯨꯝ ꯍꯦꯛ ꯃꯥꯜꯂꯝꯃꯒ ꯀꯣꯟꯅꯁꯨ ꯍꯦꯛ ꯀꯩꯅꯣ ꯇꯧꯕꯒꯨꯝꯕ, ꯅꯥꯊꯩꯕꯒꯨꯝꯕ ꯀꯩꯒꯨꯝꯕꯁꯦ ꯌꯥꯝꯅ ꯇꯣꯏ ꯇꯣꯏꯅ ꯁꯨꯝ ꯊꯦꯡꯅꯗ꯭ꯔ ꯂꯥꯛꯑꯕꯅꯤꯅ, ꯆꯍꯤꯁꯦ ꯌꯥꯝꯃꯛꯑꯕꯅꯤꯅ ꯑꯗꯨꯝ ꯌꯥꯝ ꯊꯦꯡꯅ ꯂꯥꯛꯑꯕꯅꯤꯅꯀꯣ꯫ ꯑꯐꯕ ꯄꯨꯔꯛꯄꯁꯨ ꯑꯣꯏꯁꯅꯨ ꯂꯩꯕꯥꯛꯀꯤ꯫ ꯑꯗꯨꯏꯗꯨꯅ ꯅꯍꯥꯔꯣꯜ ꯍꯧꯒꯠꯂꯛꯏꯕ ꯏꯆꯥꯁꯤꯡ ꯃꯌꯥꯝ ꯑꯃ ꯍꯧꯒꯠꯂꯛꯏꯁꯤꯡꯁꯤꯒꯤ ꯑꯐꯕ ꯂꯝꯖꯤꯡꯕ ꯑꯃ ꯑꯣꯏꯅ ꯇꯧꯕꯤꯔꯛꯑꯣ ꯑꯩꯈꯣꯏꯒꯤꯗꯤ꯫ ꯑꯗꯨꯃꯥꯏꯅ ꯏꯃꯥꯅ ꯑꯗꯨꯃꯥꯏꯅ ꯍꯥꯏꯖꯅꯤꯡꯉꯤ, ꯑꯐꯕ ꯂꯩꯕꯥꯛꯀꯤ ꯐꯅꯕ ꯇꯧꯕꯤꯔꯛꯑꯣ꯫ ꯇꯧꯔꯛꯀꯗꯣ ꯃꯌꯥꯝꯅ ꯍꯦꯟꯅ ꯈꯪꯉꯛꯑꯅꯤ, ꯁꯛꯈꯪꯅꯕ ꯑꯗꯨ ꯑꯣꯏꯗꯣꯏꯅꯤ꯫ ꯑꯐꯕ ꯃꯤꯕꯨ ꯂꯣꯠꯄ ꯊꯝ ꯌꯥꯄꯣꯠꯇꯦ꯫ ꯃꯥꯅꯦ꯫ ꯑꯗꯨꯏꯗꯨꯅ ꯌꯥꯝ ꯐꯖꯕ ꯋꯥꯈꯜꯂꯣꯟꯅꯤ꯫ ꯑꯗꯨꯒ ꯁꯤꯒꯤ ꯃꯔꯤ ꯂꯩꯅꯅ ꯍꯥꯏꯇꯥꯔꯦꯀꯣ, ꯑꯩ ꯋꯥꯍꯪ ꯑꯝꯇꯒ ꯍꯪꯖꯍꯧꯒꯦꯕꯀꯣ꯫ ꯍꯧꯖꯤꯛꯁꯦ ꯏꯂꯦꯛꯁꯟ ꯍꯥꯏꯇꯥꯔꯦꯀꯣ, ꯃꯊꯪ ꯆꯍꯤ 2027ꯗ ꯏꯂꯦꯛꯁꯟꯁꯦ ꯇꯥꯔ ꯃꯥꯜꯂꯦꯕꯀꯣ, ꯑꯩꯈꯣꯏꯒꯤ ꯃꯅꯤꯄꯨꯔꯗ ꯍꯥꯏꯇꯥꯔꯦ꯫ ꯃꯁꯤꯗ ꯑꯩꯈꯣꯏꯒꯤ ꯏꯃꯥꯒꯤ ꯋꯥꯈꯜꯂꯣꯟꯗꯅꯦꯀꯣ, ꯑꯩꯈꯣꯏꯅ ꯑꯗꯨꯝ ꯍꯪꯖꯅꯤꯡꯉꯤꯁꯦꯀꯣ, ꯑꯃꯒ ꯑꯃꯒꯤ ꯍꯥꯏꯖꯕ ꯅꯠꯇꯦ, ꯑꯗꯨꯒ ꯃꯃꯤꯡ ꯄꯜꯂꯁꯨ ꯌꯥꯏ, ꯄꯟꯗ꯭ꯔꯁꯨ ꯌꯥꯏ, ꯀꯣ, ꯗꯣꯜ ꯍꯥꯏꯇꯥꯔꯦꯀꯣ, ꯃꯣꯏꯒꯤ ꯅꯣꯏꯁꯤꯡꯗꯣ ꯄꯟꯒꯦꯔꯥ, ꯏꯃꯥꯒꯤ ꯋꯥꯈꯜꯂꯣꯟꯗ ꯂꯩꯖꯔꯦꯕꯀꯣ꯫ ꯑꯩꯈꯣꯏꯅ ꯍꯪꯖꯕꯁꯤꯅ ꯑꯁꯤꯅꯦꯕꯀꯣ, ꯍꯥꯏꯕꯗꯤ ꯃꯊꯪ ꯆꯍꯤ 2027ꯗ ꯏꯂꯦꯛꯁꯟ ꯍꯧꯔꯅꯤ꯫ ꯑꯗꯩꯁꯤꯗ ꯚꯣꯠ ꯊꯥꯖꯕ ꯍꯥꯏꯇꯥꯔꯦꯀꯣ, ꯑꯩꯈꯣꯏꯒꯤ ꯔꯥꯏꯠꯁꯦ ꯃꯥꯡꯍꯟꯗꯕ ꯍꯥꯏꯇꯥꯔꯦꯀꯣ, ꯇꯁꯦꯡꯅ꯫ ꯍꯥꯏꯗꯤ ꯚꯣꯠ ꯊꯥꯖꯕꯁꯦ ꯗꯣꯟꯗ ꯌꯦꯡꯉꯒ ꯊꯥꯖꯒꯗ꯭ꯔꯥ, ꯅꯠꯇ꯭ꯔꯒ ꯃꯤꯍꯨꯠꯇ ꯍꯥꯏꯇꯥꯔꯦ, ꯃꯤ ꯌꯦꯡꯉꯒ ꯊꯥꯖꯒꯗ꯭ꯔꯥ? ꯏꯃꯥꯒꯤ ꯋꯥꯈꯜꯂꯣꯟꯗ ꯀꯩ ꯂꯩꯕꯤꯒꯦ ꯚꯣꯠ ꯊꯥꯖꯕꯁꯦ? ꯁꯤꯗꯤ ꯏꯕꯨꯡꯉꯣ, ꯗꯣꯟꯗ ꯌꯦꯡꯉꯨꯕꯒꯤ ꯊꯣꯏꯅ ꯃꯊꯧ ꯇꯥꯗ꯭ꯔꯦ꯫ ꯃꯤꯗ ꯌꯦꯡꯕ, ꯑꯗꯒꯤ ꯂꯩꯕꯥꯛꯀꯤ ꯐꯅꯕ ꯇꯧꯔꯛꯀꯗꯕ, ꯑꯗꯒꯤ ꯑꯐꯕ ꯀꯦꯟꯗ꯭ꯔꯁꯤꯗ ꯑꯩꯈꯣꯏꯁꯨ ꯀꯦꯟꯗ꯭ꯔ ꯑꯃꯒꯤ ꯑꯣꯏꯔꯛꯀꯗꯣꯏꯅꯤꯅ, ꯑꯐꯕ ꯌꯦꯡꯉꯒ ꯁꯤꯅ ꯐꯩ ꯍꯥꯏꯕ ꯃꯥꯏꯀꯩꯗꯨꯗ ꯁꯦꯟꯖꯥ ꯊꯨꯝꯖꯥ ꯌꯥꯎꯗꯕꯤꯗ ꯑꯐꯕ ꯃꯥꯏꯀꯩꯔꯣꯝꯗ ꯑꯩꯈꯣꯏꯁꯨ ꯆꯍꯤꯁꯤ ꯌꯥꯝꯃꯛꯑꯕꯅꯤꯅ ꯑꯐꯕ ꯂꯣꯝꯗ ꯂꯝꯖꯤꯡꯒꯗꯧꯗꯨꯗ ꯏꯃꯥ ꯏꯀꯣꯛꯁꯦ ꯑꯗꯣꯝꯗ ꯃꯥꯏꯌꯣꯟꯕꯗꯣꯝꯗ ꯆꯠꯅꯤꯡꯉꯦ꯫ ꯑꯣꯀꯦ, ꯌꯥꯝ ꯐꯖꯕ ꯋꯥꯈꯜꯂꯣꯟꯅꯤ꯫ ꯑꯗꯨꯒ ꯀꯣꯏꯁꯟ ꯑꯃꯗꯒ ꯍꯪꯍꯧꯒꯦꯕꯀꯣ꯫ ꯑꯐꯕ ꯃꯤ ꯅꯠꯇ꯭ꯔꯒ ꯀꯩꯅꯣ ꯇꯧꯕ ꯃꯤ ꯍꯥꯏꯕꯁꯦ, ꯍꯥꯏꯕꯗꯤ ꯀꯃꯥꯏꯅ ꯈꯪꯒꯗꯣꯏꯅꯣ? ꯍꯥꯏꯕꯗꯤ ꯃꯥꯒꯤ ꯋꯥꯉꯥꯡ ꯁꯉꯥꯡꯗ ꯌꯦꯡꯉꯒ ꯊꯥꯖꯗꯣꯏꯔꯥ? ꯍꯥꯏꯕꯗꯤ ꯂꯩꯗꯅ, ꯑꯐꯕ ꯃꯤ ꯍꯥꯏꯁꯦ ꯀꯃꯥꯏꯅ ꯂꯩꯒꯦ ꯁꯤꯅꯤ ꯏꯃꯥꯗ ꯑꯩꯅ ꯍꯪꯖꯅꯤꯡꯉꯤ ꯋꯥꯍꯪꯁꯦ꯫ ꯑꯐꯕ ꯃꯤ ꯍꯥꯏꯕꯁꯦ ꯉꯥꯡꯊꯣꯔꯛꯄꯗꯗꯤ ꯏꯕꯨꯡꯉꯣ ꯂꯣꯏꯅ ꯃꯤꯁꯦ ꯐꯩ ꯍꯥꯏꯅꯁꯨ ꯂꯣꯏꯅ ꯃꯥꯜꯂꯦꯀꯣ꯫ ꯔꯥꯖꯅꯤꯇꯤꯒꯤ ꯉꯥꯡꯉꯛꯄ ꯈꯣꯠꯂꯛꯄꯗ ꯐꯕꯗꯤ ꯂꯣꯏꯅ ꯃꯥꯜꯂꯦ, ꯑꯗꯨꯕꯨ ꯃꯣꯏꯅ ꯃꯅꯨꯡꯗ ꯑꯃ ꯍꯦꯛꯇ ꯁꯥꯟꯅꯔꯛꯄꯅꯤꯅ, ꯑꯗꯨꯕꯨ ꯃꯤꯅ ꯍꯦꯛ ꯐꯔꯛꯄ ꯑꯃ ꯁꯨꯝ ꯌꯦꯡꯕꯗ ꯇꯥꯔꯦ ꯏꯕꯨꯡꯉꯣ, ꯀꯅꯥꯅ ꯀꯔꯤ ꯈꯔ ꯍꯦꯟꯅ ꯀꯩꯅꯣ ꯇꯧꯔꯛꯀꯦ, ꯂꯩꯕꯥꯛꯀꯤ ꯅꯤꯡꯉꯛꯄ ꯃꯤꯁꯨ ꯑꯗꯨꯝ ꯂꯩꯔꯤꯀꯣ꯫ ꯑꯗꯨ ꯂꯩꯕꯁꯦ ꯑꯗꯨꯝ ꯌꯦꯡꯉꯁꯤ, ꯑꯐꯕꯗ ꯑꯗꯨꯝ ꯈꯜꯂꯒ ꯁꯦꯟꯖꯥ ꯊꯨꯝꯖꯥ ꯌꯥꯎꯗꯕꯤꯗ ꯑꯣꯏꯅ ꯊꯃꯣꯏ ꯁꯦꯡꯅ ꯑꯐꯕ ꯃꯤꯗ ꯇꯧꯔꯒ ꯂꯩꯕꯥꯛꯀꯤ ꯀꯦꯟꯗ꯭ꯔꯒꯤ, ꯈꯨꯟꯒꯤ, ꯂꯩꯕꯥꯛꯀꯤ, ꯃꯅꯤꯄꯨꯔꯒꯤ ꯆꯥꯎꯈꯠꯅꯕ, ꯁꯨꯃꯥꯏꯅ ꯈꯜꯂꯦ ꯏꯃꯥꯗꯤ꯫ ꯑꯣꯀꯦ, ꯌꯥꯝ ꯐꯖꯕ ꯋꯥꯈꯜꯂꯣꯟꯅꯤ꯫ ꯑꯗꯨ ꯏꯃꯥꯅ ꯆꯦꯜꯂꯤ ꯁꯨꯃꯥꯏꯅ ꯃꯤꯄꯨꯝ ꯈꯨꯗꯤꯡꯃꯛꯅ ꯂꯣꯏ ꯆꯦꯟ ꯇꯥꯔꯒꯗꯤ ꯑꯩꯈꯣꯏ ꯃꯅꯤꯄꯨꯔꯁꯦ ꯆꯦꯟꯕꯤꯌꯣ ꯂꯣꯏꯅꯃꯛ ꯍꯥꯏꯅ ꯈꯟꯖꯩ꯫ ꯍꯥꯏꯕꯗꯤ ꯍꯦꯟꯅ ꯑꯇꯣꯞ ꯑꯇꯣꯞꯄ ꯁ꯭ꯇꯦꯠꯀ ꯑꯩꯈꯣꯏꯒ ꯃꯅꯤꯄꯨꯔꯒ ꯌꯦꯡꯅꯕ ꯀꯥꯟꯗ ꯀꯩꯗꯧꯉꯩꯗ ꯁꯣꯊꯔꯣꯏꯗꯅ ꯈꯟꯖꯩꯌꯦꯕꯀꯣ, ꯅꯆꯥꯅꯀꯣ꯫ ꯃꯥꯅꯦ꯫ ꯑꯗꯨꯃ ꯂꯩꯔꯦ꯫ ꯑꯗꯨꯒ ꯃꯔꯛ ꯊꯠꯅ ꯍꯥꯏꯇꯥꯔꯦꯀꯣ, ꯍꯥꯏꯕꯗꯤ ꯑꯩꯈꯣꯏꯒꯤ ꯀꯩꯅꯣ ꯍꯥꯏꯇꯥꯔꯦ, ꯀꯩꯒꯨꯝꯕ ꯑꯩꯈꯣꯏꯒꯤ ꯏꯃꯥꯁꯦ ꯑꯩꯈꯣꯏꯒꯤ ꯅꯣꯡꯃꯒꯤ CM ꯑꯃ ꯑꯣꯏꯕꯒꯤ ꯑꯣꯞꯁꯟ ꯑꯃ ꯄꯤꯔꯦꯅ ꯈꯟꯕꯤꯔꯣꯕꯀꯣ꯫ ꯀꯩ ꯀꯩꯗꯤ ꯇꯧꯕꯤꯅꯤ? ꯀꯔꯤ ꯅꯣꯡꯃꯒꯤ? ꯍꯥꯏꯕꯗꯤ ꯅꯣꯡꯃꯁꯦ, ꯅꯣꯡꯃ ꯈꯛꯇꯪ ꯏꯃꯥꯁꯦ CM ꯑꯣꯏꯕꯒꯤ ꯈꯨꯗꯣꯡꯆꯥꯕ ꯑꯃ ꯄꯤꯔꯦꯕꯀꯣ, ꯃꯅꯤꯄꯨꯔꯒꯤ ꯑꯣꯏꯅ꯫ ꯀꯔꯤ ꯇꯧꯕꯤꯅꯤ ꯁꯤꯅꯤ ꯑꯩꯅ ꯍꯪꯖꯔꯤꯁꯦ꯫ ꯑꯣ, ꯑꯩꯉꯣꯟꯗ ꯄꯤꯕꯤꯔꯒꯗꯤ? ꯄꯤꯕꯤꯔꯒꯗꯤ, ꯅꯣꯡꯃ ꯈꯛꯇꯪꯒꯤ꯫ ꯅꯣꯡꯃ ꯈꯛꯇꯪꯒꯤ ꯄꯤꯕꯤꯔꯒꯗꯤ, ꯃꯌꯥꯝꯒꯤ ꯈꯤꯇꯪ, ꯃꯌꯥꯝꯒꯤ ꯃꯅꯤꯡ ꯊꯨꯡꯅꯕ, ꯃꯌꯥꯝꯕꯨ ꯄꯦꯜꯍꯟꯅꯕ, ꯀꯔꯤ ꯍꯥꯏꯅꯤ, ꯃꯌꯥꯝꯒꯤ ꯑꯄꯥꯝꯕꯗꯨ ꯀꯔꯤꯅꯣꯗꯣ ꯑꯩꯅ ꯆꯣꯡꯊꯣꯛꯑꯒ ꯍꯪꯕ ꯇꯥꯔꯦ꯫ ꯑꯩꯒꯤ ꯅꯨꯃꯤꯠꯇꯨꯒꯤ ꯄꯋꯥꯔꯗꯨ ꯂꯩꯔꯤꯉꯩ ꯃꯅꯨꯡꯗꯨꯗ ꯀꯔꯤ ꯄꯥꯝꯕꯤꯒꯦꯅ ꯃꯌꯥꯝꯗꯨꯗ ꯑꯩꯒꯤ ꯃꯌꯥꯏꯗ ꯂꯦꯞꯄꯒ, ꯑꯩꯅ ꯀꯔꯤꯅꯣ ꯑꯄꯥꯝꯕ ꯑꯝꯇ ꯍꯥꯏꯕꯤꯌꯨ, ꯑꯗꯨꯒꯤ ꯑꯄꯥꯝꯕꯗꯣ ꯑꯩꯅ ꯉꯝꯕꯣꯏꯗꯤ ꯇꯧꯖꯔꯝꯒꯦꯅ ꯑꯗꯨꯃꯥꯏꯅ ꯑꯩ ꯇꯧꯔꯝꯒꯅꯤ꯫ ꯑꯣꯀꯦ꯫ ꯑꯩ ꯀꯠꯊꯣꯛꯆꯔꯝꯒꯅꯦꯕ ꯑꯩꯅ꯫ ꯑꯣꯀꯦ꯫ ꯃꯣꯏꯅ ꯑꯄꯥꯝꯕ ꯅꯨꯡꯉꯥꯏꯒꯗꯧꯕ ꯃꯑꯣꯡꯗ ꯍꯥꯏꯇꯥꯔꯦꯀꯣ꯫ ꯑꯗꯨ ꯍꯪꯉꯛꯑꯗꯤ꯫ ꯍꯪꯉꯛꯑꯒꯗꯤ ꯇꯧꯖꯔꯝꯒꯦ ꯍꯥꯏꯖꯕꯅꯦꯀꯣ꯫ ꯌꯥꯝ ꯐꯖꯕ ꯋꯥꯈꯜꯂꯣꯟꯅꯤ꯫ ꯑꯗꯨꯒ ꯑꯃꯗꯒ ꯍꯪꯖꯒꯦ, ꯏꯃꯥꯈꯣꯏꯒꯤ ꯂꯩꯀꯥꯏꯗ ꯍꯥꯏꯇꯥꯔꯦꯀꯣ, ꯍꯧꯖꯤꯛꯁꯦ ꯁꯣꯊꯕ ꯍꯥꯏꯒꯗ꯭ꯔꯥ, ꯇꯧꯍꯟꯅꯤꯡꯕ ꯍꯥꯏꯇꯥꯔꯦꯀꯣ, ꯂꯩꯉꯥꯛꯇ ꯍꯥꯏꯒꯗ꯭ꯔꯥ, ꯀꯩꯅꯣ ꯇꯧꯕ ꯄꯥꯏꯕꯤꯔꯤꯕ ꯍꯥꯏꯒꯗ꯭ꯔꯥ, ꯃꯣꯏꯗ ꯀꯩ ꯀꯩꯗ ꯍꯥꯏꯅꯤꯡꯕ ꯂꯩ? ꯍꯥꯏꯕꯗꯤ ꯁꯣꯠꯊꯕꯁꯦ ꯂꯩꯕꯤꯕ꯭ꯔꯥ ꯂꯩꯕꯤꯗꯕ꯭ꯔꯥ? ꯍꯥꯏꯕꯗꯤ ꯀꯅꯥꯒꯨꯝꯕ ꯍꯧꯖꯤꯛ ꯏꯁꯤꯡꯁꯤ ꯌꯥꯝ ꯋꯥꯅꯔꯦꯕꯀꯣ, ꯍꯧꯖꯤꯛꯁꯦ ꯅꯣꯡ ꯏꯁꯤꯡ ꯇꯥꯗꯕꯒꯤ ꯍꯥꯏꯒꯦꯔꯥ, ꯇꯣꯇꯤ ꯐꯪꯗꯕꯁꯨ ꯌꯥꯎꯏ, ꯐꯪꯕꯁꯨ ꯌꯥꯎꯏ꯫ ꯐꯪꯉꯒꯁꯨ ꯍꯞꯇꯥ ꯑꯃꯒꯤ ꯃꯅꯨꯡꯗ ꯅꯣꯡꯃ ꯈꯛꯇꯪ ꯇꯥꯔꯛꯄ, ꯃꯤꯅꯤꯠ 4-5 ꯑꯃ ꯇꯥꯔꯛꯄ, ꯏꯁꯤꯡꯒꯤ ꯄ꯭ꯔꯣꯕ꯭ꯂꯦꯝꯁꯨ ꯌꯥꯝ ꯂꯩꯔꯦ ꯍꯥꯏꯇꯥꯔꯦ꯫ ꯍꯧꯖꯤꯛ ꯅꯣꯡ ꯆꯤꯡ, ꯅꯣꯡꯖꯨ ꯊꯥ ꯀꯩꯅꯣ ꯍꯥꯏꯒꯗ꯭ꯔꯥ, ꯅꯣꯡ ꯆꯤꯡ ꯇꯥꯗꯕꯒꯤ ꯍꯥꯏꯒꯗ꯭ꯔꯥ, ꯑꯗꯨꯒ ꯂꯝꯕꯤ ꯊꯣꯡꯁꯨ ꯐꯠꯂꯛꯇꯕ ꯑꯗꯨꯝ ꯌꯥꯎꯗꯕꯁꯨ ꯅꯠꯇꯦꯕꯀꯣ꯫ ꯑꯗꯨꯒ ꯁꯤꯒꯨꯝꯕ ꯅꯠꯇ꯭ꯔꯒ ꯑꯩꯈꯣꯏ ꯑꯇꯣꯞ ꯑꯇꯣꯞꯄ ꯀꯩꯅꯣꯁꯤꯡ ꯍꯥꯏꯇꯥꯔꯦꯀꯣ, ꯑꯩꯈꯣꯏ ꯐꯪꯐꯝ ꯊꯣꯛꯄ ꯔꯥꯏꯠꯁꯤꯡ ꯐꯪꯉꯛꯇꯕ, ꯑꯗꯨꯒ ꯑꯗꯨꯝꯕ ꯃꯌꯥꯝ ꯂꯩꯈ꯭ꯔꯦꯗꯅ, ꯑꯁꯨꯝꯕꯁꯤꯡ ꯀꯩ ꯀꯩ ꯁꯣꯠꯊꯕꯗꯤ ꯂꯩꯒꯦ ꯏꯃꯥꯍꯣꯏꯒꯤ ꯂꯩꯀꯥꯏꯗ, ꯀꯩꯅꯣ ꯍꯥꯏꯇꯥꯔꯦ, ꯈꯨꯜꯗꯨꯗ ꯍꯥꯏꯇꯥꯔꯦ? ꯂꯩ꯫ ꯏꯁꯤꯡꯒꯤ ꯂꯩꯔꯦ, ꯂꯝꯕꯤ ꯊꯣꯡꯁꯨ ꯐꯠꯇ꯭ꯔꯦ, ꯑꯩꯈꯣꯏ ꯂꯩꯔꯛ ꯈꯨꯜꯂꯛ ꯑꯩꯈꯣꯏꯒꯤ ꯈꯨꯡꯒꯪꯅꯤꯅꯀꯣ꯫ ꯏꯁꯤꯡꯒꯤ ꯑꯋꯥꯕꯁꯨ ꯑꯗꯨꯝ ꯂꯩ, ꯇꯣꯇꯤꯁꯨ ꯀꯌꯥ ꯑꯩꯈꯣꯏ ꯐꯪꯗꯦ꯫ ꯑꯗꯨꯏꯗꯨꯅ ꯂꯩꯀꯥꯏꯒꯤ ꯄꯨꯈ꯭ꯔꯤ ꯁꯦꯝ ꯍꯥꯏꯅꯔꯒ ꯏꯁꯤꯡ ꯆꯤꯡꯁꯤꯟꯕ, ꯑꯗꯩ ꯂꯩꯀꯥꯏꯒꯤ ꯆꯥꯗ ꯌꯥꯗꯕꯅꯤꯅ ꯄꯨꯈ꯭ꯔꯤ ꯑꯃꯈꯛ ꯈꯔ ꯆꯥꯎꯕ ꯑꯃꯈꯛ ꯂꯩ, ꯑꯗ ꯑꯩꯈꯣꯏ ꯁꯦꯝꯁꯤ ꯍꯥꯏꯅꯔ ꯆꯤꯡꯁꯤꯜꯂꯒ ꯕꯦꯁꯤꯟ ꯐꯥꯎꯗ ꯀꯩꯀꯩ ꯆꯥꯏꯕ ꯈꯣꯠꯄ ꯑꯗꯨꯒꯨꯝꯕꯁꯦ ꯑꯩꯈꯣꯏ ꯂꯩꯀꯥꯏꯁꯤ ꯃꯥꯟꯅꯔꯀꯥꯟꯗ ꯑꯗꯨꯃꯥꯏꯅ ꯍꯧꯖꯤꯛ ꯍꯧꯖꯤꯛꯀꯤꯗꯤ ꯑꯗꯨꯃꯥꯏꯅ ꯁꯤꯖꯤꯟꯅꯗ ꯌꯥꯗꯕꯅꯤꯅ ꯑꯗꯨꯃꯥꯏꯅ ꯁꯤꯖꯤꯟꯅꯩ꯫ ꯑꯗꯨꯒ ꯑꯗꯨꯒꯨꯝꯕꯒꯤ ꯆꯥꯎꯈꯠꯄ ꯂꯝꯕꯤ ꯊꯣꯡ ꯑꯗꯒꯤ ꯏꯁꯤꯡ ꯃꯥꯏꯁꯤꯡꯒꯤ ꯌꯥꯝ ꯆꯥꯎꯈꯠꯄꯗꯤ ꯑꯣꯏꯗꯦꯗ ꯏꯕꯨꯡꯉꯣ꯫ ꯑꯣꯏꯗꯦꯕꯀꯣ꯫ ꯑꯣꯀꯦ꯫ ꯑꯗꯨꯃ ꯂꯩꯔꯦ, ꯌꯥꯝ ꯐꯖꯕ ꯋꯥꯈꯜꯂꯣꯟꯅꯤ꯫ ꯍꯥꯏꯗꯤ ꯀ꯭ꯂꯕꯀ ꯃꯩꯔꯥ ꯄꯥꯏꯕꯤꯒ ꯑꯗꯨꯝ ꯇꯧꯔꯝꯒꯗꯧ ꯃꯥꯜꯂꯦꯕꯀꯣ, ꯅꯍꯥꯁꯤꯡ ꯍꯥꯏꯇꯥꯔꯦ, ꯍꯥꯏꯗꯤ ꯏꯁꯤꯡ ꯆꯤꯡꯗꯅ ꯈꯣꯠꯇꯅ ꯄꯨꯈ꯭ꯔꯤꯗ ꯍꯥꯏꯇꯥꯔꯦꯀꯣ꯫ ꯑꯗꯨꯃ ꯂꯩꯔꯦ꯫ ꯇꯣꯇꯤꯒꯨꯝꯕꯗꯤ ꯇꯥꯕꯤꯕ꯭ꯔꯥ ꯇꯥꯕꯤꯗꯕ꯭ꯔꯥ, ꯏꯃꯥ? ꯇꯣꯇꯤꯁꯦ ꯇꯥꯗꯦꯗ ꯏꯕꯨꯡꯉꯣ꯫ ꯇꯥꯗꯦ ꯍꯥꯏꯗꯤ ꯅꯍꯥꯟꯋꯥꯏ ꯈꯤꯇꯪ ꯆꯤꯡꯐꯨ ꯋꯥꯇꯔ ꯁꯄ꯭ꯂꯥꯏꯅꯦꯅ ꯃꯣꯏꯅ ꯈꯔ ꯇꯧꯔꯝꯕꯗꯨꯅ ꯁ꯭ꯋꯥꯏ ꯃꯇꯦꯛ ꯈꯔꯗꯤ ꯈꯔ ꯑꯗꯨꯅ ꯇꯣꯇꯤ ꯇꯥꯕ ꯍꯥꯏꯕꯗꯤ ꯌꯥꯗꯦꯗ꯫ ꯃꯣꯏꯗ ꯈꯤꯇꯪ ꯁ꯭ꯋꯥꯏꯗ ꯃꯆꯤꯟ ꯈꯔ ꯐꯪꯕꯣꯏ ꯐꯪꯗꯕꯣꯏ ꯇꯧꯕ꯭ꯔꯥ ꯈꯪꯗꯦ꯫ ꯑꯩꯈꯣꯏ ꯐꯪꯗꯕꯅꯤꯅ ꯐꯪꯗ꯭ꯔꯦ ꯏꯕꯨꯡꯉꯣ, ꯁꯦꯡꯅ ꯍꯥꯏꯔꯦ꯫ ꯐꯪꯗꯕꯅꯤꯅ ꯐꯪꯗ꯭ꯔꯦ, ꯑꯗꯨꯝ ꯍꯥꯏꯖꯔꯒꯦꯕꯀꯣ꯫ ꯑꯣꯀꯦ, ꯑꯗꯨꯒ ꯊꯛꯄ ꯆꯥꯅꯕꯁꯤꯅ ꯑꯩꯈꯣꯏꯒꯤ ꯋꯥꯇꯔ ꯁꯄ꯭ꯂꯥꯏ ꯍꯥꯏꯒꯗ꯭ꯔꯥ, ꯑꯩꯈꯣꯏꯒꯤ ꯄ꯭ꯔꯥꯏꯚꯦꯠꯀꯤ ꯍꯥꯏꯒꯗ꯭ꯔꯥ, ꯑꯩꯈꯣꯏꯒꯤ ꯌꯣꯟꯕ ꯂꯥꯛꯄ ꯍꯥꯏꯇꯥꯔꯦꯀꯣ꯫ ꯑꯗꯨꯗꯒꯤ ꯌꯣꯟꯕ ꯂꯥꯛꯄꯗꯒꯤ ꯃꯥꯏ ꯃꯥꯒꯤ ꯂꯅꯥꯏ ꯂꯅꯥꯏ ꯄꯪꯂꯩ ꯂꯩꯅꯔꯦ꯫ ꯌꯨꯝꯊꯣꯡ ꯌꯨꯝꯊꯣꯡꯒꯤ꯫ ꯑꯩꯈꯣꯏꯒꯤ ꯁꯤ ꯑꯉꯥꯡꯒꯤ ꯑꯩꯈꯣꯏꯒꯤ ꯀꯩꯅꯣꯒꯤ ꯋꯥꯇꯔ ꯁꯥꯔꯚꯤꯁ ꯇꯧꯕ ꯑꯉꯥꯡꯁꯤꯡ ꯃꯣꯏ ꯂꯩꯕꯁꯤꯡꯗꯣ, ꯃꯣꯏꯗꯒꯤ ꯇꯧꯔꯒ ꯑꯩꯈꯣꯏ ꯇꯦꯡꯀꯤ ꯃꯆꯥ ꯃꯆꯥ ꯃꯣꯏꯒꯤ ꯄꯨꯕꯁꯤꯡꯗꯣ ꯇꯧꯔꯒ ꯑꯩꯈꯣꯏꯅ ꯑꯗꯨꯃꯥꯏꯅ ꯂꯤꯇꯔ 1000, 2000 ꯑꯗꯨ ꯀꯌꯥꯅꯣ ꯍꯥꯏꯕ ꯑꯗꯨꯃꯥꯏꯅ ꯏꯃꯨꯡ ꯏꯃꯨꯡ ꯁꯤꯖꯤꯟꯅꯅꯕ ꯑꯗꯨꯃꯥꯏꯅ ꯂꯣꯏ ꯂꯩꯅꯔꯦ ꯏꯕꯨꯡꯉꯣ꯫ ꯑꯣꯀꯦ, ꯑꯗꯨꯒ ꯑꯩꯈꯣꯏꯒꯤ ꯏꯔꯨꯖꯕ ꯈꯣꯠꯄ ꯐꯤ ꯅꯨꯡ ꯁꯨꯅꯕꯗꯨꯅ ꯑꯩꯈꯣꯏꯒꯤ ꯄꯨꯈ꯭ꯔꯤꯗꯒꯤ ꯁꯤꯖꯤꯟꯅꯕꯀꯣ? ꯍꯣꯏ, ꯑꯗꯨꯅ ꯈꯨꯜ ꯂꯩꯀꯥꯏ ꯃꯩꯔꯥ ꯄꯥꯏꯕꯤ ꯀ꯭ꯂꯕ ꯇꯧꯔꯀꯥꯟꯗ ꯆꯤꯡꯁꯤꯜꯂꯒ ꯁꯦꯝꯕꯗꯨꯗꯒꯤ ꯑꯗꯨꯃꯥꯏꯅ ꯈꯔ ꯈꯔ ꯁꯣꯛꯅꯕ ꯌꯥꯎ꯫ ꯑꯗ ꯑꯌꯥꯝꯕꯅ ꯁꯣꯛꯅꯔꯒ ꯑꯗꯨꯅ ꯈꯔ ꯐꯤ ꯁꯨꯅꯕ, ꯑꯗꯒꯤ ꯑꯗꯨꯃꯥꯏꯅ ꯏꯔꯨꯖꯕ ꯑꯗꯨꯃꯥꯏꯅ ꯇꯧꯔꯒ ꯁꯤꯖꯤꯟꯅꯩ ꯏꯕꯨꯡꯉꯣ꯫ ꯑꯗꯨꯃꯥꯏꯅ ꯇꯧꯔ ꯁꯤꯖꯤꯟꯅꯩꯌꯦꯕꯀꯣ꯫ ꯑꯣꯀꯦ, ꯑꯗꯨꯒ ꯑꯗꯨꯃꯁꯨ ꯂꯩꯔꯦ꯫ ꯌꯥꯝ ꯅꯨꯡꯉꯥꯏ ꯏꯃꯥꯒ ꯉꯥꯏꯍꯥꯛꯇꯪ ꯋꯥꯔꯤ ꯁꯥꯟꯅꯕꯁꯦꯀꯣ꯫ ꯑꯗꯨꯒ ꯑꯩꯈꯣꯏꯅ ꯁꯨꯃꯥꯏꯅ ꯀꯣꯜ ꯇꯧꯔꯒꯀꯣ ꯏꯃꯥꯒ ꯑꯩꯈꯣꯏꯒꯤ ꯋꯥꯔꯤ ꯁꯥꯟꯅꯕꯁꯦ ꯑꯩꯈꯣꯏꯒꯤ ꯌꯥꯝꯅ ꯅꯨꯡꯉꯥꯏꯕ ꯑꯃ ꯁꯨꯝ ꯐꯥꯎꯖꯩꯌꯦꯕꯀꯣ꯫ ꯅꯨꯡꯉꯥꯏꯌꯦ, ꯑꯩꯁꯨ ꯏꯆꯥꯈꯩꯒꯀꯣ ꯉꯁꯥꯏꯒꯤ ꯆꯥꯛ ꯆꯥꯔꯤꯉꯩ ꯀꯥꯟꯗꯁꯨ ꯍꯦꯛ ꯐꯣꯟ ꯇꯧꯁꯜꯂꯛꯄꯗꯨ ꯆꯥꯛ ꯆꯥꯕꯅꯤꯅ ꯋꯥꯔꯤ ꯁꯥꯐꯝ ꯈꯣꯠꯐꯝꯁꯨ ꯏꯆꯥꯈꯩꯗꯁꯨ ꯚꯥꯞ ꯇꯥꯗꯕ ꯃꯥꯜꯂꯝꯃꯅꯤ꯫ ꯑꯩꯅꯁꯨ ꯍꯥꯏꯐꯦꯠ ꯆꯥꯛ ꯆꯥꯔꯤꯉꯩ ꯈꯣꯠꯂꯤꯉꯩꯗ ꯁꯥꯟꯅꯕꯅꯤꯅ ꯃꯃꯥꯡ ꯈꯪꯉꯝꯃꯔꯣꯏ꯫ ꯍꯧꯖꯤꯛꯇꯤ ꯑꯩ ꯈꯨꯂꯥꯝ ꯇꯣꯛꯑꯒ ꯒ꯭ꯌꯥꯟ ꯇꯥꯅ ꯏꯆꯥꯈꯩꯒ ꯋꯥꯔꯤ ꯁꯥꯟꯅꯕ ꯌꯥꯝ ꯅꯨꯡꯉꯥꯏ꯫ ꯌꯥꯝ ꯅꯨꯡꯉꯥꯏꯀꯣ꯫ ꯑꯗꯨꯒ ꯑꯃꯅ ꯃꯪꯒꯨꯝꯕ꯭ꯔꯥ ꯅꯠꯇ꯭ꯔꯒ ꯀꯩꯒꯤ ꯐꯥꯎꯕꯤꯒꯦꯕ? ꯍꯥꯏꯗꯤ ꯊꯥꯖꯗꯕ ꯑꯃ ꯑꯣꯏꯕ꯭ꯔꯥ? ꯀꯃꯥꯏꯅ ꯂꯩꯒꯦꯕ ꯑꯩꯈꯣꯏꯅ ꯁꯨꯃꯥꯏꯅ ꯀꯣꯜꯒ ꯇꯧꯔꯒ ꯋꯥꯔꯤ ꯁꯥꯟꯅꯕꯁꯦ? ꯑꯣ, ꯑꯃꯨꯛꯇ ꯁꯨꯃꯥꯏꯅ ꯑꯩꯉꯣꯟꯗ ꯑꯃꯨꯛꯇ ꯀꯣꯜ ꯇꯧꯔꯛꯇꯅ ꯋꯥꯔꯤꯁꯦ ꯁꯥꯟꯅꯕꯁꯦ ꯐꯪꯈꯤꯗꯦ, ꯑꯃꯨꯛꯇꯁꯨ ꯇꯧꯔꯛꯇ꯭ꯔꯤꯕꯀꯣ꯫ ꯑꯗꯣ ꯁꯨꯃꯥꯏꯅ ꯇꯧꯕꯤꯔꯛꯄꯁꯦ, ꯑꯩꯒ ꯐꯥꯎꯅꯕꯁꯦ ꯑꯩ ꯌꯥꯝ ꯅꯨꯡꯉꯥꯏꯖꯩ ꯍꯥꯏꯇꯥꯔꯦ꯫ ꯑꯩꯒꯤꯗꯃꯛ ꯌꯥꯝ ꯍꯔꯥꯎꯖꯩ ꯍꯥꯏꯇꯥꯔꯦ꯫ ꯏꯃꯥꯒꯤꯗꯃꯛꯇ ꯌꯥꯝ ꯍꯔꯥꯎ ꯃꯔꯛ ꯃꯔꯛꯇ ꯇꯧꯕꯤꯔꯛꯑꯣ꯫ ꯍꯔꯥꯎꯋꯦꯕꯀꯣ꯫ ꯑꯣꯀꯦ, ꯌꯥꯝ ꯅꯨꯡꯉꯥꯏ꯫ ꯏꯃꯥꯁꯨ ꯍꯣꯏ, ꯍꯧꯖꯤꯛꯇꯤ ꯑꯩꯁꯦ ꯔꯤꯇꯥꯌꯔ ꯑꯣꯏꯔꯦ꯫ ꯏꯃꯥꯁꯨ ꯍꯥꯟꯅ ꯀꯩꯅꯣ ꯃꯦꯗꯤꯀꯦꯜ ꯗꯤꯄꯥꯔꯠꯃꯦꯟꯗ ꯏꯃꯥꯁꯨ ꯊꯕꯛ ꯃꯆꯥ ꯑꯃ ꯄꯨꯔ ꯁꯨꯝ ꯂꯩꯔꯝꯕꯅꯦ꯫ ꯍꯧꯖꯤꯛ ꯀꯩꯅꯣ ꯇꯧꯔꯦ, ꯍꯧꯖꯤꯛꯇꯤ ꯑꯩ ꯄꯦꯟꯁꯤꯟ ꯃꯇꯝ ꯌꯧꯔꯛꯑꯕꯅꯤꯅ ꯄ꯭ꯔꯣꯁꯦꯁ ꯆꯠꯄ ꯃꯇꯝ ꯍꯧꯔꯛꯑꯦ ꯈꯔ꯫ ꯑꯣꯀꯦ, ꯌꯥꯝ ꯅꯨꯡꯉꯥꯏ꯫ ꯑꯗꯨꯒ ꯍꯧꯖꯤꯛꯁꯦ ꯏꯃꯥꯒꯤꯁꯨ ꯃꯃꯥꯡꯗꯁꯨ ꯑꯗꯨꯝ ꯍꯥꯏꯕꯤꯔꯦ, ꯑꯅꯥ ꯑꯌꯦꯛ ꯌꯥꯎꯕ ꯈꯣꯠꯄ ꯀꯥꯏꯅ ꯍꯥꯏꯕꯤꯔꯦ꯫ ꯉꯁꯤ ꯍꯥꯏꯔꯤꯕ ꯅꯨꯃꯤꯠꯁꯤꯗꯒꯤ ꯏꯃꯥꯒꯤ ꯅꯥꯕꯗꯣ ꯐꯕ ꯑꯣꯏꯕꯤꯔꯣ꯫ ꯑꯗꯨꯒ ꯑꯩꯈꯣꯏꯒꯤ ꯏꯆꯥꯁꯤꯡꯒꯤ ꯇꯨꯡꯗ ꯍꯧꯒꯠꯂꯛꯏꯕ ꯌꯨꯝꯒꯤ ꯍꯥꯏꯒꯗ꯭ꯔꯥ, ꯑꯗꯨꯒ ꯑꯇꯣꯞ ꯑꯇꯣꯞꯄ ꯇꯨꯡ, ꯍꯥꯏꯗꯤ ꯍꯧꯖꯤꯛ ꯔꯤꯇꯥꯌꯔꯁꯨ ꯆꯠꯄꯤꯔꯦꯁꯨ ꯍꯥꯏꯕꯤꯔꯦꯀꯣ꯫ ꯑꯗꯨꯒ ꯑꯇꯣꯞ ꯑꯇꯣꯞꯄ ꯑꯩꯈꯣꯏ ꯏꯟꯈꯠꯂꯛꯏꯕ ꯅꯍꯥꯁꯤꯡꯗ ꯏꯃꯥꯅ ꯑꯦꯗꯚꯥꯏꯁ ꯄꯤꯕꯤꯕ ꯌꯥꯕ ꯈꯪꯖꯕ ꯍꯥꯏꯇꯥꯔꯦꯀꯣ, ꯑꯥꯏꯗꯤꯌꯥ ꯃꯌꯥꯝ ꯑꯃꯁꯨ ꯑꯗꯨꯝ ꯄꯤꯕꯤꯔꯨ꯫ ꯑꯗꯨꯃ ꯂꯩꯔꯦ꯫ ꯑꯩꯈꯣꯏ ꯀꯪꯂꯩꯄꯥꯛꯁꯦ ꯄꯤꯛꯈ꯭ꯔꯕ ꯂꯝꯗꯝꯅꯤ, ꯑꯃꯅ ꯑꯃꯅ ꯁꯞꯄꯣꯔꯠ ꯇꯧꯅꯕ ꯑꯃ ꯃꯊꯧ ꯇꯥꯏ꯫ ꯑꯗꯨꯃ ꯂꯩꯔꯦ꯫ ꯑꯗꯨꯒ ꯑꯔꯣꯏꯕꯗ ꯑꯩꯈꯣꯏꯅ ꯏꯃꯥꯗ ꯑꯩꯈꯣꯏꯅ ꯍꯪꯖꯅꯤꯡꯕ ꯍꯥꯏꯇꯥꯔꯦꯀꯣ, ꯍꯥꯏꯖꯅꯤꯡꯕ ꯑꯃ ꯂꯩꯌꯦꯕꯀꯣ꯫ ꯑꯩꯈꯣꯏꯒꯤ ꯁꯤꯗꯤ ꯏꯆꯝ ꯆꯝꯅ ꯍꯪꯖꯕꯅꯤ, ꯏꯃꯥꯒꯤ ꯋꯥꯈꯜꯗ ꯂꯩꯕꯗꯣ ꯑꯩꯈꯣꯏ ꯑꯗꯨꯝ ꯈꯪꯖꯕꯒꯤ ꯍꯪꯖꯕꯅꯤ꯫ ꯌꯥꯏ, ꯌꯥꯏ, ꯍꯥꯏꯕꯤꯔꯛꯑꯣ, ꯍꯥꯏꯕꯤꯔꯛꯑꯣ꯫ ꯑꯃꯒꯤ ꯍꯥꯏꯖꯕ ꯅꯠꯇꯦ, ꯍꯥꯏꯕꯗꯤ ꯍꯪꯖꯅꯤꯡꯉꯤꯕ ꯋꯥꯍꯪꯁꯤꯅ ꯁꯤꯅꯦꯕꯀꯣ꯫ ꯍꯥꯏꯕꯗꯤ ꯍꯧꯖꯤꯛꯁꯦ ꯑꯩꯈꯣꯏ ꯃꯅꯤꯄꯨꯔꯗ ꯑꯅꯤ ꯊꯣꯛꯄꯤꯁꯤ ꯌꯥꯝ ꯆꯠꯅꯔꯦꯕꯀꯣ꯫ ꯍꯥꯏꯕꯗꯤ ꯊꯕꯛ ꯑꯃ ꯇꯧꯕꯗ ꯑꯅꯤ ꯊꯣꯛꯄꯤꯁꯤ ꯌꯥꯝ ꯆꯠꯅꯔꯦ꯫ ꯑꯗꯣ ꯑꯩꯈꯣꯏꯅ ꯍꯪꯉꯤꯁꯦ ꯀꯩꯗꯧꯕꯒꯤ ꯍꯪꯉꯤꯅꯣ ꯍꯥꯏꯕꯗ, ꯃꯤꯌꯥꯝꯅ ꯑꯩꯈꯣꯏꯗ ꯍꯪꯉꯛꯄꯒꯤ ꯃꯇꯨꯡ ꯏꯟꯅ ꯏꯃꯥꯗ ꯑꯩꯈꯣꯏꯅ ꯋꯥꯍꯪ ꯍꯪꯖꯕꯅꯦꯕꯀꯣ꯫ ꯌꯥꯏ, ꯌꯥꯏ, ꯀꯩꯁꯨ ꯀꯥꯏꯗꯦ, ꯀꯩꯁꯨ ꯀꯥꯏꯗꯦ꯫ ꯌꯥꯝꯅ ꯂꯥꯟꯅ ꯈꯟꯅꯕꯒꯤ ꯅꯠꯇꯦ, ꯀꯅꯥꯒꯨꯝꯕ ꯈꯟꯗꯦ, ꯈꯟꯗꯦ꯫ ꯂꯥꯟꯅ ꯈꯟꯈꯤꯕꯁꯨ ꯌꯥꯏ, ꯈꯟꯗꯕꯁꯨ ꯌꯥꯏ꯫ ꯃꯁꯤꯁꯨ ꯃꯌꯦꯛ ꯁꯦꯡꯅ ꯍꯥꯏꯍꯧꯗ ꯇꯥꯔꯒꯗꯤ, ꯇꯥꯔꯤꯕ ꯃꯌꯥꯝꯅ ꯂꯥꯟꯅ ꯈꯟꯈꯤꯗꯕꯗꯒꯤ ꯑꯩꯈꯣꯏꯁꯨ ꯄꯥꯈꯠꯆꯕ ꯐꯥꯎꯗꯕꯁꯨ ꯅꯠꯇꯦꯕꯀꯣ꯫ ꯑꯣꯀꯦ꯫ ꯋꯥꯍꯪꯁꯦ ꯑꯁꯤꯅꯤ, ꯃꯨꯟꯅ ꯈꯜꯂꯒ ꯈꯨꯝꯕꯤꯌꯨ꯫ ꯀꯩꯁꯨ ꯏꯃꯥꯅ ꯈꯨꯝꯃꯛꯄ ꯃꯇꯝꯗ ꯑꯩꯈꯣꯏ ꯀꯩꯁꯨ ꯋꯥꯔꯧꯕ ꯅꯨꯡꯉꯥꯏꯇꯕ ꯑꯝꯇ ꯂꯩꯇꯦ꯫ ꯏꯃꯥꯗ ꯂꯩꯖꯔꯤꯕ ꯄꯨꯛꯅꯤꯡꯗ ꯂꯩꯕ ꯋꯥꯈꯜꯗꯣ ꯈꯛꯇꯪ ꯈꯪꯖꯅꯤꯡꯕꯒꯤ ꯍꯪꯖꯕꯅꯦꯕꯀꯣ꯫ ꯍꯧꯖꯤꯛꯁꯦ ꯑꯩꯈꯣꯏ ꯃꯅꯤꯄꯨꯔꯗ ꯀꯪꯂꯩꯄꯥꯛꯁꯤꯗ ꯍꯥꯏꯇꯥꯔꯦꯀꯣ, ꯀꯃꯥꯏꯅ ꯇꯧꯒꯦ ꯍꯥꯏꯕꯗ ꯃꯩꯇꯩ ꯙꯔꯃ, ꯍꯤꯟꯗꯨ ꯙꯔꯃ ꯍꯥꯏꯅ ꯆꯠꯅꯩꯌꯦꯕꯀꯣ꯫ ꯍꯧꯖꯤꯛꯁꯦ ꯑꯑꯣꯟꯕꯒꯤ ꯍꯥꯏꯒꯗ꯭ꯔꯥ, ꯃꯇꯝ ꯃꯇꯝꯒꯤ ꯍꯥꯏꯒꯗ꯭ꯔꯥ, ꯁꯨꯃꯥꯏꯅ ꯆꯠꯅꯩ꯫ ꯑꯁꯤ ꯏꯃꯥꯒꯤ ꯋꯥꯈꯜꯂꯣꯟꯗꯀꯣ, ꯍꯥꯏꯕꯗꯤ ꯑꯩꯈꯣꯏꯁꯦ ꯍꯤꯟꯗꯨ ꯙꯔꯃ ꯆꯠꯀꯗꯧꯕꯅꯤ ꯍꯥꯏꯕꯒꯤ ꯂꯩꯕꯤꯕ꯭ꯔꯥ, ꯅꯠꯇ꯭ꯔꯒ ꯃꯩꯇꯩ ꯙꯔꯃ ꯆꯠꯀꯅꯤ ꯍꯥꯏꯕ ꯂꯩꯕꯤꯕ꯭ꯔꯥ? ꯍꯣꯏ, ꯃꯤ ꯃꯤꯒꯤ ꯑꯄꯥꯝꯕꯅꯦꯕꯀꯣ꯫ ꯃꯥ ꯍꯤꯟꯗꯨ ꯆꯠꯇꯦ, ꯃꯩꯇꯩ ꯙꯔꯃ ꯆꯠꯇ ꯌꯥꯗꯦ ꯍꯥꯏꯕꯒꯤ ꯂꯩꯇꯦꯕꯀꯣ꯫ ꯇꯁꯦꯡꯅ ꯑꯃꯅꯦꯕ ꯍꯧꯖꯤꯛ ꯆꯠꯅꯩꯁꯤꯡꯁꯤꯀꯣ꯫ ꯑꯗꯨ ꯃꯥꯒꯤ ꯑꯄꯥꯝꯕꯁꯦ ꯀꯩ ꯂꯩꯕꯤꯒꯦ? ꯑꯗꯨꯒ ꯆꯠꯅꯕ ꯇꯥꯔꯒꯗꯤ ꯀꯔꯝꯕꯗ ꯆꯠꯄꯗ ꯄꯥꯝꯖꯒꯦ ꯍꯥꯏꯕꯒꯤ ꯋꯥꯈꯜꯂꯣꯟꯗꯣ ꯑꯝꯇꯪ ꯈꯪꯖꯅꯤꯡꯕ ꯍꯥꯏꯇꯥꯔꯦ꯫ ꯍꯧꯖꯤꯛꯁꯦ ꯏꯕꯨꯡꯉꯣ, ꯍꯧꯖꯤꯛꯁꯦ ꯑꯈꯪ ꯑꯍꯩ ꯃꯌꯥꯝꯅ ꯁꯨꯝ ꯊꯤꯒꯠꯂꯛꯄꯗꯒꯤꯀꯣ, ꯑꯐꯕ ꯍꯧꯖꯤꯛ ꯁꯅꯥꯃꯍꯤ ꯀꯩꯅꯣ ꯆꯠꯂꯤꯕ, ꯑꯩꯈꯣꯏ ꯃꯩꯇꯩ ꯆꯠꯂꯤꯕꯁꯤꯡꯁꯦ, ꯁꯤ ꯋꯥꯈꯜꯂꯣꯟꯁꯨ ꯁꯨꯝ ꯌꯥꯝ ꯐꯖꯩ, ꯌꯥꯝ ꯐꯖꯕ ꯑꯩꯈꯣꯏꯒꯤ ꯑꯈꯪ ꯑꯍꯩꯁꯤꯡ ꯃꯣꯏꯅ ꯁꯨꯝ ꯊꯤꯒꯠꯂꯛꯄꯗꯒꯤ ꯍꯥꯟꯅꯗꯤ ꯏꯄꯥ ꯏꯄꯨ ꯍꯥꯛꯇꯛꯇ ꯒꯧꯔꯅ ꯌꯥꯝ ꯆꯠꯅꯔꯝꯃꯤꯀꯣ, ꯑꯩꯈꯣꯏꯅ ꯑꯉꯥꯡ ꯑꯣꯏꯔꯤꯉꯩ, ꯅꯍꯥ ꯑꯣꯏꯔꯤꯉꯩꯗꯗꯤ꯫ ꯃꯥꯅꯦ꯫ ꯑꯗꯣ ꯍꯧꯖꯤꯛꯇꯤ ꯃꯩꯇꯩ ꯙꯔꯃ ꯑꯩꯈꯣꯏꯒꯤ ꯂꯥꯏꯕꯛꯇ ꯀꯩꯅꯣ ꯅꯝꯕꯤ, ꯂꯩꯃ ꯅꯝꯕꯤ, ꯑꯗꯒꯤ ꯁꯤ ꯌꯥꯝꯅ ꯑꯐꯕ ꯀꯩꯅꯣ ꯑꯃꯅꯤ, ꯄ꯭ꯔꯣꯒ꯭ꯔꯥꯝ ꯑꯃꯅꯤ, ꯑꯐꯕ ꯅꯥꯠꯀꯤ ꯑꯣꯏꯕ ꯐꯖꯕ ꯑꯃꯅꯤ, ꯏꯃꯥꯅꯁꯨ ꯂꯧꯏ ꯃꯁꯤꯗꯤ꯫ ꯏꯃꯥꯒꯤ ꯃꯣꯠꯇꯁꯨ ꯍꯣꯏ ꯄꯥꯝꯃꯤ, ꯃꯣꯏꯅ ꯇꯧꯔꯤꯁꯦ ꯌꯥꯝꯅ ꯐꯖꯕ꯫ ꯋꯥꯈꯜꯂꯣꯟ ꯑꯃꯅꯤ꯫ ꯑꯅꯤ ꯊꯣꯛꯄꯁꯤꯗꯤ ꯄꯥꯝꯗꯦ꯫ ꯑꯃꯗ ꯑꯣꯏꯅ ꯄꯨꯟꯁꯤꯜꯂꯒ ꯃꯩꯇꯩꯁꯦ ꯁꯤꯈꯩ ꯃꯥꯟꯅꯩ ꯂꯤꯡꯖꯦꯜ ꯍꯥꯏꯕꯗꯣ, ꯁꯤꯈꯩ ꯐꯤꯖꯦꯠꯇ, ꯂꯥꯏꯅꯤꯡꯗ, ꯆꯥꯛꯆꯥꯗ ꯃꯥꯟꯅꯩ ꯍꯥꯏꯕꯗꯨꯝꯇꯪ ꯑꯃꯇꯪꯒꯤ ꯑꯣꯏꯍꯟꯅꯤꯡꯉꯤ꯫ ꯃꯆꯣꯏ ꯃꯆꯣꯏ ꯇꯧꯕꯁꯦ ꯏꯃꯥꯗꯤ ꯄꯥꯝꯗꯦ꯫ ꯄꯥꯝꯖꯗꯦ ꯍꯥꯏꯕꯅꯦꯕꯀꯣ꯫ ꯍꯥꯏꯕꯗꯤ ꯍꯤꯟꯗꯨ ꯙꯔꯃ ꯆꯠꯅꯔꯒꯁꯨ ꯍꯤꯟꯗꯨ ꯙꯔꯃ ꯈꯛꯇꯪ ꯆꯠꯁꯦ ꯍꯥꯏꯕꯅꯤ, ꯃꯩꯇꯩ ꯆꯠꯂꯒꯁꯨ ꯃꯩꯇꯩ ꯙꯔꯃ ꯈꯛꯇꯪ ꯆꯠꯁꯦ ꯍꯥꯏꯕꯅꯤ꯫ ꯑꯗꯨꯒ ꯑꯩꯈꯣꯏꯒꯤ ꯊꯧꯗꯣꯛ ꯊꯣꯛꯑꯒꯁꯨ, ꯑꯩꯈꯣꯏ ꯀꯨꯝꯍꯩ ꯍꯔꯥꯎ ꯑꯃ ꯊꯣꯛꯑꯒꯁꯨ ꯑꯅꯤ ꯊꯣꯛꯄꯤ ꯍꯥꯏꯇꯥꯔꯦꯀꯣ꯫ ꯏꯁꯝ ꯁꯝꯅ ꯑꯦꯛꯖꯥꯝꯄꯜ ꯑꯃ ꯑꯩꯈꯣꯏ ꯑꯗꯨꯝ ꯍꯥꯏꯖꯔꯦ, ꯆꯩꯔꯥꯎꯕ ꯍꯥꯏꯁꯦꯕꯀꯣ꯫ ꯆꯩꯔꯥꯎꯕꯁꯦ ꯑꯅꯤ ꯊꯣꯛꯑꯦꯕ꯫ ꯃꯩꯇꯩ ꯆꯩꯔꯥꯎꯕ ꯍꯥꯏꯕ ꯑꯃ, ꯍꯤꯟꯗꯨ, ꯑꯩꯈꯣꯏꯒꯤ ꯒꯧꯔ ꯆꯩꯔꯥꯎꯕ ꯍꯥꯏꯕ ꯑꯃꯁꯨ, ꯑꯗꯨꯃꯥꯏꯅ ꯑꯅꯤ ꯑꯅꯤ ꯊꯣꯛꯄꯤ ꯍꯥꯏꯒꯗ꯭ꯔꯥ? ꯑꯩꯈꯣꯏꯒꯤ ꯆꯥꯛꯀꯧꯕꯗ ꯍꯥꯏꯔꯒꯁꯨ ꯅꯨꯃꯤꯠꯇꯨꯗ ꯆꯥꯛꯀꯧꯕ, ꯑꯇꯣꯞꯄ ꯑꯇꯣꯞꯄ ꯃꯇꯝꯗ ꯆꯥꯛꯀꯧꯅꯕ, ꯍꯥꯏꯕꯗꯤ ꯅꯨꯃꯤꯠꯁꯤꯒꯤ ꯚꯦꯂꯨꯁꯦ ꯌꯥꯝꯅ ꯂꯩ ꯍꯥꯏꯒꯗ꯭ꯔꯥ? ꯍꯌꯦꯡ ꯇꯧꯁꯨ ꯌꯥꯏ, ꯍꯪꯆꯤꯠ ꯇꯧꯔꯁꯨ ꯌꯥꯏ ꯀꯥꯏꯅ ꯈꯟꯅꯕ, ꯍꯥꯏꯗꯤ ꯑꯅꯤ ꯊꯣꯛꯄꯤ ꯍꯥꯏꯇꯥꯔꯦꯀꯣ, ꯇꯁꯦꯡꯅ꯫ ꯑꯁꯤ ꯊꯣꯛꯍꯟꯅꯤꯡꯗꯦ ꯍꯥꯏꯖꯕꯅꯤ ꯏꯃꯥꯅ ꯍꯥꯏꯁꯦ꯫ ꯃꯆꯣꯏ ꯃꯆꯣꯏ ꯇꯥꯕꯒꯤ ꯊꯕꯛꯁꯦ ꯏꯃꯥꯅ ꯄꯥꯝꯖꯗꯦ꯫ ꯄꯨꯂꯞ ꯑꯩꯈꯣꯏꯒꯤ ꯃꯩꯇꯩ ꯃꯆꯥ ꯑꯃ, ꯑꯩꯈꯣꯏ ꯃꯩꯇꯩ ꯑꯃ ꯏꯆꯥ ꯑꯣꯏ, ꯏꯃꯥ ꯏꯆꯥ, ꯑꯩꯈꯣꯏꯒꯤ ꯏ ꯑꯃꯠꯇꯒꯤꯅꯤꯅ, ꯃꯤꯑꯣꯏꯕꯒꯤ ꯋꯥꯈꯜ ꯂꯩ, ꯏ ꯑꯃꯈꯛꯇꯒꯤ ꯅꯥꯠꯀꯤ ꯑꯣꯏꯕ, ꯙꯔꯃꯒꯤ ꯑꯣꯏꯕꯗꯣ ꯑꯃꯈꯛꯇꯪ ꯁꯤꯅ ꯐꯔꯦ ꯍꯥꯏꯕꯗ ꯄꯨꯂꯞ ꯆꯠꯍꯟꯅꯤꯡꯉꯤ꯫ ꯑꯩꯗꯤ ꯃꯆꯣꯏ ꯃꯆꯣꯏ ꯇꯧꯕꯁꯦ ꯏꯃꯥꯒꯤ ꯃꯣꯠꯇ ꯀꯌꯥ ꯄꯥꯝꯗꯦ꯫ ꯄꯥꯝꯖꯗꯦ ꯍꯥꯏꯕꯅꯦꯀꯣ꯫ ꯑꯣꯀꯦ꯫ ꯑꯔꯣꯏꯕꯗ ꯑꯩꯈꯣꯏꯅ ꯃꯤꯌꯥꯝꯗ ꯍꯥꯏꯇꯥꯔꯦꯀꯣ, ꯑꯩꯈꯣꯏꯒꯤ ꯏꯃꯥꯒꯤ ꯋꯥꯈꯜꯂꯣꯟꯗ ꯍꯥꯏꯇꯥꯔꯦꯀꯣ, ꯍꯥꯏꯕꯗꯤ ꯍꯧꯖꯤꯛ ꯆꯍꯤ ꯍꯧꯕꯗ ꯉꯥꯏꯔꯤ, ꯊꯥ ꯑꯃꯃꯨꯛ ꯑꯅꯤꯃꯨꯛꯇ ꯐꯥꯖꯤꯜꯂꯛꯇ ꯉꯥꯏꯔꯤ ꯍꯥꯏꯇꯥꯔꯦꯀꯣ꯫ ꯑꯗꯨꯗ ꯃꯤꯌꯥꯝꯗ ꯀꯩ ꯀꯩ ꯍꯥꯏꯅꯤꯡꯕ ꯂꯩꯒꯦ, ꯃꯦꯁꯦꯖ ꯄꯤꯅꯤꯡꯕ ꯍꯥꯏꯇꯥꯔꯦꯀꯣ, ꯀꯩ ꯀꯩ ꯂꯩꯕꯤꯒꯦ? ꯆꯍꯤ ꯃꯤꯌꯥꯝꯗ ꯑꯩꯅ ꯄꯤꯅꯤꯡꯕꯁꯦ, ꯅꯍꯥꯔꯣꯟ ꯍꯧꯒꯠꯂꯛꯏꯕ ꯏꯆꯥꯁꯤꯡ, ꯁꯥꯇ꯭ꯔ ꯁꯥꯇ꯭ꯔꯤ ꯂꯩꯔꯤꯕꯁꯤꯡꯒꯤ ꯇꯤꯟꯖꯥ ꯀꯩꯖꯥꯗꯕ ꯑꯐꯕ ꯂꯝꯖꯤꯡꯕ ꯑꯃ ꯑꯣꯏꯔꯛꯅꯕ, ꯍꯥꯟꯅ ꯑꯍꯟꯁꯤꯡꯅ ꯂꯝꯖꯤꯡꯉꯝꯕꯗꯩ ꯍꯦꯟꯅ ꯑꯃꯨꯛ ꯍꯦꯟꯅ ꯑꯐꯕ ꯂꯝꯖꯤꯡꯕ, ꯑꯐꯕ ꯑꯃ, ꯆꯥꯎꯈꯠꯄ ꯑꯃ, ꯃꯅꯤꯄꯨꯔ ꯑꯃ ꯑꯣꯏꯍꯟꯅꯤꯡꯉꯤ, ꯂꯤꯡꯖꯦꯜ ꯃꯥꯟꯅꯕ ꯑꯃ ꯑꯣꯏꯍꯟꯅꯤꯡꯉꯤ, ꯃꯆꯣꯏ ꯃꯆꯣꯏ ꯇꯧꯍꯟꯅꯤꯡꯗꯦ꯫ ꯑꯃꯅ ꯑꯐꯕ ꯇꯧꯃꯤꯟꯅꯕꯗ ꯄꯨꯂꯞ ꯂꯤꯡꯖꯦꯜ ꯃꯥꯟꯅꯅ ꯄꯩꯁꯥꯃꯛꯇ ꯈꯥꯏꯔꯦ, ꯆꯞ ꯃꯥꯟꯅꯅ ꯈꯥꯏꯔꯒ ꯃꯅꯤꯄꯨꯔꯒꯤꯗꯃꯛ ꯀꯟꯅꯤ ꯀꯥꯟꯅꯅꯤ ꯍꯥꯏꯗꯤ ꯏꯃꯥ ꯍꯣꯏꯗ ꯃꯥꯡ ꯊꯥꯔꯒ ꯏꯃꯥ ꯌꯥꯎꯖꯒꯦ ꯂꯩꯔꯤ꯫ ꯏꯃꯥ ꯆꯍꯤ ꯌꯥꯝꯖꯔꯁꯨ ꯌꯥꯝ ꯅꯍꯥ ꯑꯣꯏꯔ ꯂꯩꯔꯤ꯫ ꯑꯩ ꯌꯥꯝꯅ ꯁꯥꯖꯦꯜ ꯁꯥꯟꯅꯕ ꯃꯤꯅꯤ ꯏꯃꯥꯗꯤ꯫ ꯑꯗꯨꯅ ꯌꯥꯝꯅ ꯀꯜꯂ ꯂꯩꯔꯤ꯫ ꯑꯗꯨ ꯃꯌꯥꯝꯒꯤꯗꯃꯛꯇ ꯀꯩꯅꯣ ꯇꯧꯖꯒꯦ꯫ ꯄꯩꯁꯥ ꯂꯨꯄꯥ ꯑꯃꯇꯪ ꯈꯥꯏꯔꯁꯨ ꯌꯥꯎꯖꯔꯒ, ꯃꯅꯤꯄꯨꯔꯁꯤ ꯑꯃꯠꯇ ꯑꯣꯏꯅ ꯄꯨꯟꯁꯤꯜꯂꯀꯥꯟꯗ, ꯆꯞ ꯃꯥꯟꯅꯅ ꯃꯩꯇꯩ ꯍꯥꯏꯕ ꯃꯩꯇꯩꯁꯤ ꯌꯥꯝ ꯅꯨꯡꯁꯤꯅꯅ ꯏꯃꯥ ꯏꯆꯥ ꯑꯩꯈꯣꯏꯁꯦ ꯀꯔꯤ ꯂꯩꯒꯦ ꯍꯥꯏꯅ ꯇꯥꯏꯅꯔꯒ, ꯇꯥꯟꯅꯔꯒ ꯈꯥꯏꯕꯨꯡ ꯈꯥꯏꯕꯨꯡ ꯇꯥꯗꯕꯤꯗ ꯙꯔꯃ ꯑꯣꯏꯔꯣ ꯆꯞ ꯃꯥꯟꯅ ꯆꯠꯃꯤꯟꯅꯕ, ꯅꯥꯠꯀꯤ ꯑꯣꯏꯔꯣ ꯆꯞ ꯃꯥꯟꯅ ꯆꯠꯃꯤꯟꯅꯕꯁꯦ ꯏꯃꯥꯗꯤ ꯌꯥꯝ ꯄꯥꯝꯖꯩ ꯑꯩꯒꯤ ꯃꯪꯂꯥꯟꯁꯦ꯫ ꯑꯣꯀꯦ, ꯌꯥꯝ ꯐꯖꯕ ꯋꯥꯈꯜꯂꯣꯟꯅꯤ꯫ ꯑꯗꯨꯒ ꯑꯔꯣꯏꯕꯗ, ꯁꯤ ꯍꯪꯍꯧꯗ ꯇꯥꯔꯒꯗꯤ ꯃꯤꯌꯥꯝꯅ ꯁꯤ ꯍꯪꯍꯧꯗ꯭ꯔꯤꯁꯦ ꯀꯩꯒꯤꯅꯣ ꯍꯥꯏꯔꯛꯄꯁꯨ ꯌꯥꯏꯕꯀꯣ, ꯏꯃꯥꯗꯀꯣ꯫ ꯂꯣꯏꯁꯤꯜꯂꯛꯄꯗ ꯍꯥꯏꯇꯥꯔꯦꯀꯣ, ꯌꯥꯎꯁꯪꯁꯦ ꯃꯥꯔꯆ ꯗꯦꯠ 3ꯗ ꯑꯣꯏꯔꯦ, ꯃꯌꯥꯝ ꯂꯣꯏ ꯈꯪꯅꯔꯕ ꯉꯥꯛꯇꯅꯤ꯫ ꯃꯁꯤꯗ ꯑꯩꯈꯣꯏꯒꯤ ꯏꯃꯥꯒꯤ ꯋꯥꯈꯜꯂꯣꯟꯗ ꯍꯥꯏꯇꯥꯔꯦꯀꯣ, ꯌꯥꯎꯁꯪꯁꯦ ꯑꯩꯈꯣꯏ ꯏꯟꯈꯠꯂꯛꯄ ꯅꯍꯥꯁꯤꯡꯒꯤ ꯍꯥꯏꯒꯗ꯭ꯔꯥ, ꯅꯠꯇ꯭ꯔꯒ ꯍꯧꯖꯤꯛꯁꯦ ꯁ꯭ꯄꯣꯔꯠ ꯍꯥꯏꯇꯥꯔꯦꯀꯣ, ꯌꯥꯎꯁꯪ ꯁ꯭ꯄꯣꯔꯠ ꯍꯥꯏꯇꯥꯔꯦ, ꯃꯁꯤꯗ ꯌꯥꯝꯅ ꯄ꯭ꯔꯥꯏꯌꯣꯔꯤꯇꯤ ꯄꯤꯅꯔꯦꯕꯀꯣ, ꯍꯥꯏꯕꯗꯤ ꯂꯩꯀꯥꯏ ꯂꯩꯀꯥꯏꯗ ꯍꯥꯏꯇꯥꯔꯦ, ꯌꯥꯎꯁꯪ ꯇꯧꯕꯤꯌꯨ, ꯇꯧꯕꯤꯒꯅꯨ ꯍꯥꯏꯕ ꯅꯠꯇꯦ, ꯁ꯭ꯄꯣꯔꯠꯇ ꯑꯣꯏꯅ ꯊꯋꯥꯏ ꯌꯥꯎꯅ ꯇꯧꯅꯁꯤ ꯍꯥꯏꯕꯒꯤ ꯑꯃ ꯇꯧꯔꯦꯕꯀꯣ꯫ ꯃꯁꯤꯗ ꯏꯃꯥꯒꯤ ꯋꯥꯈꯜꯂꯣꯟꯗ ꯀꯩ ꯈꯟꯕꯤꯕ ꯂꯩꯒꯦ? ꯍꯥꯏꯕꯗꯤ ꯌꯥꯎꯁꯪꯁꯦ ꯇꯧꯕꯅ ꯐꯩ ꯍꯥꯏꯅ ꯈꯟꯕꯤꯕ꯭ꯔꯥ? ꯀꯨꯝꯍꯩ ꯍꯔꯥꯎ ꯍꯥꯏꯇꯥꯔꯦꯀꯣ, ꯑꯗꯨꯒ ꯁ꯭ꯄꯣꯔꯠꯇꯅ ꯍꯦꯟꯅ ꯑꯩꯈꯣꯏ ꯃꯌꯥꯝꯁꯦ ꯍꯨꯞꯆꯤꯜꯂꯒ ꯇꯧꯕꯗꯨꯅ ꯍꯦꯟꯅ ꯐꯩ ꯍꯥꯏꯅ ꯈꯟꯕꯤꯕ꯭ꯔꯥ? ꯏꯃꯥꯒꯤ ꯋꯥꯈꯜꯂꯣꯟꯗ ꯑꯃꯨꯛꯇꯪ ꯈꯪꯖꯅꯤꯡꯉꯤꯅꯦ꯫ ꯑꯣ, ꯌꯥꯎꯁꯪꯁꯦ ꯌꯥꯝꯅ ꯂꯥꯡꯗꯕꯤꯗ ꯂꯩꯀꯥꯏ ꯂꯩꯀꯥꯏꯒꯤ ꯇꯧꯔ ꯁ꯭ꯄꯣꯔꯠ ꯇꯧꯔꯒ, ꯂꯩꯀꯥꯏꯒꯤ ꯃꯧꯁꯤꯡ ꯑꯣꯏꯔꯣ, ꯑꯗꯒꯤ ꯅꯍꯥꯔꯣꯜ ꯅꯨꯄꯥ ꯃꯆꯥꯁꯤꯡ ꯑꯣꯏꯔꯣ, ꯂꯝꯕꯤꯗ ꯁꯣꯔꯣꯛꯇ ꯉꯥꯎꯆꯗꯅ ꯆꯠꯀꯗꯧ ꯁꯔꯨꯛꯄꯨꯗꯤ ꯂꯩꯀꯥꯏ ꯂꯩꯀꯥꯏ ꯃꯩꯔꯥ ꯄꯥꯏꯕꯤꯅ ꯐꯥꯖꯤꯟꯕꯤꯔꯒ, ꯃꯥꯏ ꯃꯥꯏ ꯈꯨꯡꯒꯪ ꯈꯨꯡꯒꯪꯗꯨꯅ ꯐꯥꯖꯤꯟꯕꯤꯔꯒ ꯂꯩꯀꯥꯏ ꯂꯩꯀꯥꯏꯒꯤ ꯄꯥꯡꯊꯣꯛꯏꯕ ꯁ꯭ꯄꯣꯔꯠꯁꯤꯗ ꯐꯖꯅ ꯃꯥꯏ ꯑꯣꯟꯁꯤꯜꯂꯒ ꯌꯥꯎꯍꯟꯅꯤꯡꯉꯤ꯫ ꯏꯃꯥꯗꯤ ꯁꯣꯔꯣꯛ ꯂꯝꯖꯥꯎ ꯆꯠꯂꯒ ꯂꯥꯎꯕ ꯈꯣꯠꯄ ꯑꯗꯨꯒꯨꯝꯕ ꯑꯁꯣꯏ ꯑꯉꯥꯝ ꯊꯣꯛꯀꯗꯧ ꯁꯔꯨꯛꯄꯨꯗꯤ ꯏꯃꯥ ꯏꯃꯥ ꯑꯣꯏꯕ ꯑꯗꯒꯤ ꯂꯩꯔꯤꯕ ꯏꯆꯥꯁꯤꯡꯁꯦ ꯐꯥꯖꯤꯜꯂ ꯄꯨꯟꯁꯤꯜꯂꯒ ꯊꯦꯝꯃꯒ ꯂꯩꯀꯥꯏꯒꯤ ꯁ꯭ꯄꯣꯔꯠꯇꯨꯗ ꯕꯣꯟꯕꯨ ꯑꯣꯏꯔꯣ, ꯑꯗꯒꯤ ꯍꯦꯛ ꯁꯥꯟꯅ ꯃꯈꯜ ꯃꯈꯜ ꯈꯨꯗꯤꯡꯒꯤ ꯇꯧꯔꯤꯁꯤꯗ ꯏꯃꯥꯅ ꯌꯥꯎꯍꯟꯅꯤꯡꯉꯤ꯫ ꯑꯐꯕ ꯂꯝꯖꯤꯡ ꯂꯝꯇꯥꯛꯅꯤꯡꯉꯤ꯫ ꯏꯆꯥ ꯂꯩꯀꯥꯏ ꯂꯩꯀꯥꯏꯒꯤ ꯃꯃꯥ ꯑꯣꯏꯕꯤꯁꯤꯡꯅ ꯃꯆꯥꯕꯨ ꯊꯦꯝꯖꯤꯟꯕꯤꯌꯨ, ꯃꯆꯥꯕꯨ ꯐꯥꯖꯤꯟꯕꯤꯌꯨ, ꯑꯩꯈꯣꯏꯁꯨ ꯏꯆꯥ ꯐꯥꯖꯤꯟꯖꯒꯦ꯫ ꯑꯗꯨꯅ ꯈꯠꯅꯗꯅꯕ, ꯆꯩꯅꯗꯅꯕ, ꯅꯨꯡꯉꯥꯏꯅ ꯁꯥꯟꯇꯤ ꯑꯣꯏꯅ ꯂꯩꯃꯤꯟꯅꯕꯗꯣ ꯏꯃꯥꯗꯤ ꯌꯥꯝ ꯄꯥꯝꯖꯩ꯫ ꯑꯣꯀꯦ, ꯌꯥꯝꯅ ꯅꯨꯡꯉꯥꯏ꯫ ꯉꯥꯏꯍꯥꯛꯇꯪ ꯆꯤꯜꯂꯕ ꯃꯇꯝꯗ ꯏꯃꯥꯒ ꯑꯩꯈꯣꯏꯒ ꯋꯥꯔꯤ ꯁꯥꯟꯅꯕ ꯐꯪꯕꯁꯦ ꯑꯩꯈꯣꯏꯒꯤꯁꯨ ꯌꯥꯝꯅ ꯂꯥꯏꯕꯛ ꯐꯕ, ꯌꯥꯝꯅ ꯍꯔꯥꯎꯕ, ꯅꯨꯡꯉꯥꯏꯕ ꯑꯃꯁꯨ ꯑꯣꯏ꯫ ꯑꯗꯨꯒ ꯏꯃꯥꯒꯤꯁꯨ ꯇꯨꯡꯗ ꯍꯥꯏꯇꯥꯔꯦꯀꯣ, ꯂꯥꯛꯀꯗꯧꯕ 2026 ꯍꯥꯏꯇꯥꯔꯦꯀꯣ, ꯑꯁꯤꯗꯩꯁꯤꯗ ꯇꯨꯡ ꯑꯅꯥ ꯑꯌꯦꯛ ꯌꯥꯎꯗꯕ ꯐꯦꯃꯤꯂꯤ ꯍꯥꯏꯇꯥꯔꯦꯀꯣ, ꯑꯗꯨꯗꯁꯨ ꯑꯩꯈꯣꯏꯒꯤ ꯃꯥ ꯃꯥꯅ ꯅꯤꯡꯖꯕ, ꯇꯧꯖꯅꯤꯡꯕ, ꯑꯗꯨꯒ ꯃꯥꯏ ꯄꯥꯛꯄ ꯍꯥꯏꯇꯥꯔꯦꯀꯣ, ꯑꯗꯨꯒꯨꯝꯕ ꯑꯃ ꯑꯗꯨꯝ ꯑꯣꯏꯕꯤꯌꯨ꯫ ꯑꯗꯨꯒ ꯑꯩꯈꯣꯏꯒꯤ ꯍꯣꯏ, ꯍꯣꯏ, ꯑꯣꯏꯖꯒꯦ꯫ ꯇꯨꯡꯗ ꯂꯥꯛꯀꯗꯧꯕ ꯑꯩꯈꯣꯏꯒꯤ ꯑꯅꯥ ꯑꯌꯦꯛ ꯂꯩꯔꯝꯕꯁꯤꯡ ꯍꯥꯏꯇꯥꯔꯦꯀꯣ, ꯑꯗꯨꯁꯤꯡꯗꯣ ꯉꯁꯤ ꯍꯥꯏꯕ ꯅꯨꯃꯤꯠꯁꯤꯗꯒꯤ ꯍꯣꯏ, ꯍꯣꯏ꯫ ꯂꯣꯏ ꯀꯥꯎꯕꯤꯕ ꯍꯥꯏꯒꯗ꯭ꯔꯥ, ꯐꯕ ꯑꯃ ꯑꯣꯏꯔꯣ꯫ ꯑꯗꯨꯒ welcome, welcome. ꯑꯃꯅ ꯑꯩꯈꯣꯏꯒꯤ ꯑꯔꯣꯏꯕꯗ ꯑꯩꯈꯣꯏꯒ ꯑꯁꯨꯝ ꯋꯥꯔꯤ ꯁꯥꯟꯅ ꯐꯪꯕꯗ ꯏꯃꯥꯒꯤ ꯌꯥꯝ ꯍꯔꯥꯎꯕ, ꯍꯥꯏꯅꯤꯡꯉꯥꯏ ꯂꯩꯇꯅ ꯍꯔꯥꯎꯖꯩ꯫ ꯑꯗꯨꯝ ꯍꯥꯏꯖꯔꯒ ꯑꯩꯈꯣꯏꯒꯤ ꯉꯁꯤꯒꯤ ꯄꯥꯏꯕꯤꯔꯛꯏꯕ, ꯐꯣꯟ ꯄꯥꯏꯕꯤꯔꯤꯕ ꯏꯆꯥ, ꯑꯩꯒ ꯋꯥꯔꯤ ꯁꯥꯟꯅꯕ ꯏꯆꯥꯁꯨ ꯅꯥꯗ ꯌꯦꯛꯇꯕ ꯃꯇꯝ ꯁꯥꯡꯅ ꯃꯌꯥꯝꯒꯤ ꯁꯦꯕꯥ ꯇꯧꯕ ꯉꯝꯕ ꯑꯣꯏꯕꯤꯌꯨ꯫ ꯏꯆꯥꯁꯨ ꯍꯦꯟꯅ ꯍꯦꯟꯅ ꯊꯧꯅꯥ ꯐꯕ, ꯂꯧꯁꯤꯡ ꯄꯤꯅꯕꯤꯕ ꯏꯁꯣꯔꯅ ꯄꯤꯕ ꯑꯣꯏꯁꯅꯨꯀꯣ꯫ ꯑꯩꯒ ꯐꯣꯟ ꯋꯥꯔꯤ ꯁꯥꯟꯅꯔꯤꯕ ꯏꯆꯥ ꯅꯨꯄꯥ꯫ ꯑꯣꯀꯦ, ꯑꯣꯀꯦ, ꯌꯥꯝ ꯅꯨꯡꯉꯥꯏ꯫ Thank you, ma'am.